Salai Story Channel gi mahut sinduna mayam pumnamakpu thoibi kaisamna taramna ukjari. Ngasisu mahusagum mayam gidamakta yamna nungairaba phunga wari ama puduna lakjari. Wari asigi mamingna bazigi bhut thokpa yum aduga wari asibu ibirakpana athauba mitai. Hauzik mayam gi maphamda wari asi khudul tamjagi mayam punna taminarasi. Numit nini humni suri luwangbi na manggolda phamlaga taring sakpa. Luwangbi du manggolda taring saklingai yumthakdagi wakhal khra soiraba mapana laurei. Ibema khudingda paya makola matingobani madu amukta pikhalau. Bazi nangi mini phambaga pakhon sibida haurabra. Makha da leiba nangonda haidrabadi ayimu kumau hairiro ha. Ado ai phamkhradi sumai hairkan. Aishum sauradi ko nang yumthaktai singthasani he. Mapadu wa makhata de mapadu yumthakta. Ari thada pukluru nu khangde masibo. Akhak arau ngakta makhana usdagi thoraklibase. Ai oina tum kumba tabani. Tali kumbai. Luwangbi khulasi naitom tarak khundaba khulmasa amani. Khawang nagyeta khulamata tade. Aduga khungang haibasidi leikai masel koinaba nungsinaba longna leinaba dum tongnai. Nongma ayuk amani luwangbi du phisa kolda phanik saringai maningdagi khoirabana. Luwang kumdine magisi aina kawdi tariponi mapaga leita zala naiko mapa lai manaw nupa mangak singbudo lairamdana thangna gum galakta torani haibaga tawbaga khoirabagi tungdagi ta khoiraba karino muktoiduna noiga mangsang hausubau semdribo hai lemba khongine as ta khoiraba naral pandradi nupi pamunune adumaina maning maya da nupi lumba kaidudi ningthau panjingi mamangi warini ireina adudi yam liradro warido ningthau panjingi mamangi adugi midudi nungi mi ngak toramni leramdoido adubune ina isi nungi matamgi mi malen haisi nangdo hoi fare ngasisu nangna sumjaro ado aisi khong hamba lakpunate nasi ilumba lakpuni yum mathakdagi puksauna bema wasit amta pirakera khumdeni masibo bema somda luwangbidu manakongda lasing melaga phi kanna sari khoirabadu yum thakta yengkhatlaga noi bazi se hidak pijadrabu lemba hidak haidi karinu ta khoiraba noi bazina yum thakka bagi hidak o yum sisi dradi hidak naga layengba yadongna drada khoiraba chak phau yum thakta piribani khalodu nung surukla khaktani mana kumaktoisi ima sibadagi ima gi nungai ta wakhalga ikoi thainagi yum am sikibado aduda bazi se but amada khanglubagi makoksi leikha himni o but ta khangiba aduga tumbasu yum thakta tumba adudi bazi se ado ai atop lebak tagi lakpanina kem khangutri noi bazi su aina masa khangutri ai noigi mimta masa khangtri tummani mana amumu yolakpadane imungse I makumna pungsai sarisi khangdre ta khoira baisu biklingai bazina pumandana kokse pungkauda kaurini adu bazi se yum sidagi hutlaga taraklaga sidoribani asisu noma as sibai wa panaruisida khoirabana luwangbi bulumjarakli basi chahi phana yami adubu luwangbi du mapasu wakhal soiraba aduga mamasu leitrabanina mahak ithang irangi wakhal sangsu kaya sangde mahaki wakhal imung puba haibasini hena lumna lawi nongma numidang amani luwangbigi mapadu yumthakta phamli manakta pudol amasu thali aduga saksu sari pudol duna luwangbina pirambani luwangbi du thoglai aduga mapada bazi maido yumai sakani ko yumdi nongma soidan sak tau leirasibo luwangbi du mapaga manaba tandana imungda mukjangkhri thonggaldani leikai gi matai banau anikhak luwangbi hoigi ingkhol matonda leiba pukri duda konthong du litlaga ising sokpa sanglai aduga nupadu luwangbi gi mapana yumthakta phamlibadu yengna thongrada phamlaga kondu lamlaga ising sokli nubi
ꯌꯥꯝꯅ ꯌꯦꯡꯁꯤꯜꯂꯨꯅꯨ ꯀꯤ ꯌꯦꯡꯗꯕꯅꯤꯅ ꯀꯤꯗ꯭ꯔꯣ ꯁꯤꯕꯣ ꯌꯦ ꯑꯗꯨꯅꯤꯅꯦ ꯑꯩꯅ ꯍꯥꯏꯔꯤꯁꯦ ꯌꯦꯡꯉꯨꯅꯨ ꯍꯥꯏꯕꯅꯤꯅꯦ ꯑꯩꯅ ꯍꯥꯏꯔꯤꯁꯦ ꯁꯨꯃꯥꯏꯅ ꯀꯅꯥ ꯉꯥꯎꯅꯒꯦ ꯑꯗꯨꯅꯤ ꯌꯨꯝꯊꯛꯇꯕꯨ ꯁꯨꯃꯥꯏꯅ ꯀꯅꯥꯅ ꯉꯥꯎꯅꯒꯦ ꯑꯁ ꯌꯥꯔꯦꯗ ꯅꯪꯁꯨ ꯑꯩꯒꯤ ꯃꯇꯧ ꯁꯨꯝꯇ ꯉꯥꯡꯂꯛꯏ ꯂꯥꯎ 이싱시 ꯂꯧꯔꯨ ꯂꯥꯎ ꯑꯗꯨꯒ ꯀꯣꯜ ꯑꯃꯗ ꯄꯤꯔꯣ 다소 ꯀꯩꯅꯣ ꯈꯨꯔꯥꯅ ꯌꯨꯝꯊꯛꯇ ꯇꯧꯔꯤꯁꯤꯕꯣ ꯇꯥꯗ ꯀꯩꯗꯧꯔꯦ ꯍꯥꯏꯕ ꯏ ꯅꯨꯄꯤ ꯀꯩꯅꯣ ꯇꯥꯗꯒꯤ ꯎꯔꯤꯕ ꯐꯤꯕꯝꯁꯤꯕꯣ ꯃꯇꯩ ꯃꯅꯥꯎꯗꯨ ꯏꯁꯤꯡ ꯌꯥꯎꯕ ꯀꯣꯟꯗꯨ ꯇꯞꯅ ꯊꯝꯂꯒ ꯃꯈꯣꯏ ꯑꯅꯤ ꯌꯥꯝ ꯀꯤꯅ ꯀꯣꯟꯁꯤꯟꯅꯩ ꯑꯗꯨꯒ ꯌꯨꯝꯊꯛꯇ ꯌꯦꯡꯂꯤ ꯁꯣꯝꯗ ꯏꯃꯨꯡꯗ ꯂꯦꯝꯕꯅ ꯃꯆꯦꯗ ꯆꯥꯛꯈꯨꯝꯗ ꯏꯆꯦ ꯇꯥꯕ꯭ꯔꯥ ꯌꯨꯝꯊꯛꯇ ꯇꯥꯔꯤ ꯃꯈꯣꯜꯁꯦ ꯁꯦꯛꯄꯤꯅ ꯈꯣꯡꯕꯒꯤ ꯃꯈꯣꯜꯒꯨꯝꯅ ꯇꯥꯔꯤꯕꯁꯦ ꯂꯨꯋꯥꯡꯕꯤꯗꯨ ꯌꯨꯝꯊꯛꯇ ꯌꯦꯡꯈꯠꯂꯒ ꯌꯨꯝꯊꯛꯁꯦ ꯂꯣꯏ ꯇꯦꯛꯂꯦꯅ ꯂꯦꯝꯕ ꯂꯥꯎ ꯃꯄꯥꯜꯗ ꯑꯝꯇ ꯊꯣꯛꯎꯁꯤ ꯃꯩ ꯄꯥꯏꯔꯣ ꯃꯆꯤꯟ ꯃꯅꯥꯎꯗꯨ ꯁꯨꯃꯥꯡꯗ ꯊꯣꯛꯂꯛꯏ ꯑꯗꯨꯒ ꯌꯨꯝꯊꯛꯇ ꯌꯦꯡꯂꯨꯕꯗ ꯃꯄꯥ ꯄꯨꯛꯆꯥꯎꯗꯨ ꯌꯨꯝꯊꯛꯇ ꯐꯝꯂꯒ ꯃꯥꯒꯤ ꯃꯀꯣꯛꯇ ꯍꯧꯔꯤ ꯃꯁꯝꯗꯨ ꯁꯦꯠ ꯁꯦꯠꯇꯅ ꯐꯣꯏꯔꯒ ꯃꯌꯥꯗ ꯒꯤꯒꯤꯠ ꯅꯝꯁꯤꯜꯂꯒ ꯌꯥꯝ ꯑꯣꯏꯅꯝꯅ ꯁꯥꯏꯔꯤ ꯃꯥꯅ ꯁꯝ ꯐꯣꯏꯕꯗ ꯎꯟꯁꯥꯁꯨ ꯈꯔ ꯈꯔ ꯌꯥꯎꯔꯛꯂꯤ ꯃꯈꯣꯡ ꯃꯈꯨꯠꯇ ꯍꯧꯔꯤꯕ ꯇꯨꯍꯥꯎꯁꯤꯡꯗꯨꯁꯨ ꯐꯣꯏ ꯐꯣꯏꯗꯅ ꯃꯌꯥꯗ ꯅꯝꯁꯤꯜꯂꯒ ꯑꯣꯏꯅꯝꯅ ꯁꯥꯏꯔꯤ ꯁꯤꯗꯤ ꯑꯣꯏꯅꯝꯅ ꯍꯥꯎꯔꯦꯗ ꯎꯟꯁꯥ ꯃꯇꯣꯡ ꯈꯔꯒ ꯍꯥꯞꯆꯤꯜꯂꯒ ꯃꯍꯥꯎ ꯂꯩꯅ ꯁꯥꯏꯕ ꯌꯥꯔꯅꯤ ꯑꯗꯨꯅꯤ ꯑꯣ ꯅꯠꯇꯦꯗ ꯃꯥꯅꯤ ꯑꯩꯅꯅꯤꯅꯦ ꯐꯨꯠꯂ ꯊꯣꯡꯕꯗꯣ ꯃꯁꯤꯒꯤ ꯅꯨꯄꯤꯁꯤꯅ ꯍꯥꯎꯗ ꯈꯜꯂꯒꯗ ꯆꯥꯕꯣꯏ ꯇꯧꯔꯗꯅ ꯑꯗꯣ ꯌꯨꯝꯁꯤꯗ ꯁꯥ ꯌꯦꯟ ꯊꯣꯡꯕꯗꯤ ꯁꯨꯡꯌꯥ ꯌꯥꯟꯗꯦ ꯅꯤꯡꯊꯤꯕꯤ ꯅꯪꯁꯨꯕ ꯇꯨꯍꯥꯎꯁꯤ ꯁꯨꯝ ꯆꯥꯕꯁꯤ ꯍꯧꯖꯤꯜꯂꯛꯑꯗꯤ ꯈꯨꯖꯤꯜꯒꯁꯦ ꯐꯛꯇꯅ ꯆꯥꯊꯣꯔꯗꯧꯔꯤꯅꯦ ꯑꯩꯗꯤ ꯍꯦꯛꯇ ꯂꯨꯋꯥꯡꯕꯤꯗꯨ ꯀꯞꯄꯛꯏ ꯑꯁ ꯏꯕꯨꯡꯉꯣ ꯅꯪ ꯌꯨꯝꯊꯛꯇ ꯌꯥꯝ ꯊꯨꯅ ꯑꯝꯇ ꯀꯥꯎ ꯂꯥꯛꯑꯣ ꯑꯗꯨꯒ ꯕꯁꯤꯁꯦ ꯃꯈꯥꯗ ꯊꯨꯅ ꯑꯝꯇ ꯄꯨꯊꯔꯛꯑꯣꯕ ꯏꯆꯦ ꯑꯩꯗꯒꯤ ꯑꯩ ꯇꯥ ꯈꯣꯏꯔꯥꯕ ꯀꯧꯔꯨꯒꯦ 이붕어 미 가우르노 ꯂꯦꯝꯕꯗꯨ ꯈꯣꯏꯔꯥꯕ ꯀꯧꯕ ꯆꯦꯟꯊꯣꯔꯛꯄꯗ ꯏꯁꯤꯡ ꯁꯣꯛꯄ ꯃꯇꯩ ꯃꯅꯥꯎꯗꯨ ꯍꯦꯛ ꯑꯃꯝꯕꯗꯨꯗ ꯃꯨꯁꯨꯛ ꯃꯨꯅ ꯂꯦꯞꯄꯒ ꯂꯩꯔꯝꯕꯗꯨ ꯂꯦꯝꯕꯗꯨ ꯈꯪꯄ꯭ꯔꯦꯛ ꯈꯪꯅ ꯎꯏꯃ ꯁꯤꯗꯁꯨ ꯚꯨꯠ ꯂꯩꯔꯦ ꯃꯇꯩ ꯃꯅꯥꯎꯗꯨꯁꯨ ꯂꯦꯝꯕꯗ ꯌꯦꯡꯂꯒ ꯈꯪꯂꯥꯎ ꯂꯥꯎꯏ ꯍꯣꯏꯃꯥ ꯅꯣꯏ ꯅꯄꯥ ꯅꯆꯥꯁꯤꯗꯤ ꯉꯥꯎꯔꯦꯅ ꯍꯦ ꯅꯨꯄꯤ ꯆꯦꯜꯂꯧꯔꯁꯤ ꯂꯥꯎ ꯅꯠꯇ꯭ꯔꯗꯤ ꯏꯕꯥꯅꯤꯁꯨ ꯃꯣꯏꯅ ꯁꯣꯏꯗꯅ ꯆꯥꯊꯣꯛꯈꯤꯕ ꯇꯥꯔꯦ ꯃꯇꯩ ꯃꯅꯥꯎꯗꯨ ꯏꯁꯤꯡꯗꯨ ꯌꯥꯜꯂꯒ ꯀꯣꯟꯊꯣꯡꯗꯨ ꯆꯣꯡꯂꯒ ꯍꯣꯠꯇꯅ ꯆꯦꯟꯈꯤ ꯂꯦꯝꯕꯁꯨ ꯂꯥꯎꯔꯒ ꯇꯥꯟꯅꯈꯤ ꯃꯇꯩ ꯃꯅꯥꯎꯗꯨ ꯃꯇꯨꯡꯗ ꯚꯨꯠꯅ ꯇꯥꯟꯅꯔꯛꯄꯒꯨꯝ ꯂꯥꯎꯔꯒ ꯆꯦꯟꯈꯤ ꯁꯣꯝꯗ ꯂꯨꯋꯥꯡꯕꯤꯗꯨ ꯃꯄꯥꯗ ꯌꯦꯡꯂꯒ ꯃꯁꯤ ꯀꯩꯅꯣ ꯅꯪ ꯇꯧꯔꯤꯗꯨꯕꯣ ꯅꯁꯥꯗꯣ ꯏ ꯂꯣꯏꯅ ꯊꯣꯛꯑꯅꯤ ꯍꯥꯏꯕꯅꯤ ꯁꯝꯗ ꯐꯣꯏꯔꯅꯣ ꯇꯨꯝꯂꯤꯌꯨ ꯍꯦ ꯅꯪ ꯉꯁꯤ ꯀꯔꯤ ꯏꯟꯁꯥꯡ ꯊꯣꯡꯉꯤ ꯍꯥ ꯑꯩꯅ ꯁꯤꯒꯤ ꯌꯨꯝꯁꯤ ꯁꯤꯗꯣꯛꯁꯤ ꯍꯥꯏꯔꯕ ꯅꯠꯇ꯭ꯔꯥ ꯍꯥ ꯁꯤꯗꯣꯛꯁꯤ ꯍꯥꯏꯔꯕ ꯅꯠꯇ꯭ꯔꯣ ꯀꯩꯅꯣ ꯕꯥꯖꯤ ꯃꯤ ꯂꯩꯅꯕ ꯌꯨꯝꯕꯨ ꯀꯩ ꯁꯤꯗꯣꯏꯅꯣꯕ ꯍꯥꯟꯅꯁꯨ ꯑꯃ ꯁꯤꯈ꯭ꯔꯦ ꯌꯨꯝꯁꯤ ꯁꯤꯔꯗꯤ ꯑꯩꯈꯣꯏ ꯀꯥꯏꯗ ꯂꯩꯗꯣꯏꯅꯣ ꯅꯆꯤꯟꯕꯥꯜꯗꯣ ꯐꯛ ꯊꯥꯖꯤꯜꯂꯛꯀꯅꯤ ꯅꯆꯤꯟꯗꯨ ꯌꯥꯝ ꯈꯨꯝꯕ꯭ꯔꯦꯀꯣ ꯑꯗꯨꯗꯤ ꯑꯩꯗꯤ ꯁꯤꯗ ꯁꯨꯝ ꯂꯩ ꯇꯥꯕ ꯈꯣꯏꯔꯥꯕꯗ ꯊꯣꯡꯒꯥꯜꯗ ꯂꯦꯞꯄꯒ ꯀꯔꯤꯅꯣ ꯌꯨꯝꯒꯤ ꯃꯅꯤꯡꯗ ꯍꯧꯔꯤꯕ ꯕꯣꯀꯨꯜ ꯄꯥꯝꯕꯤꯁꯤꯒꯤ ꯃꯁꯥ ꯃꯔꯛꯇ ꯇꯣꯡꯉ ꯂꯩꯔꯤꯕꯁꯦ ꯂꯦꯝꯕ ꯅꯪ ꯅꯆꯦ ꯂꯨꯋꯥꯡꯕꯤꯒꯤ ꯃꯅꯥꯛꯇ ꯂꯩꯔꯝꯃꯣ ꯑꯩ ꯅꯣꯏ ꯃꯅꯤꯡꯒꯤ ꯎꯗ ꯇꯣꯡꯂꯤꯕ ꯁꯦꯛꯄꯤ ꯃꯥꯟꯕꯁꯦ ꯅꯥꯎꯔꯤꯁꯤꯗ ꯑꯃꯨꯛꯇ ꯀꯥꯞꯊꯔꯨꯒꯦ ꯍꯣꯏ ꯇꯥ ꯈꯣꯏꯔꯥꯕꯗꯣ ꯃꯅꯤꯡꯒꯤ ꯕꯣꯀꯨꯜ ꯄꯥꯝꯕꯤ ꯃꯈꯣꯡꯗ ꯂꯦꯞꯂꯒ ꯅꯥꯎꯔꯤ ꯃꯔꯨꯁꯦ ꯑꯔꯥꯏꯕ ꯃꯔꯨ ꯅꯠꯇꯦ ꯚꯨꯠ ꯃꯥꯟꯕꯤ ꯂꯩꯕꯥꯛꯇꯣ ꯌꯨꯡꯗ ꯂꯨꯞꯄꯒ ꯇꯥꯈꯤꯕ ꯅꯥꯎꯔꯤ ꯃꯔꯨꯅꯤ ꯀꯔꯤ ꯆꯥꯒꯦ ꯂꯥꯛꯏꯅꯣ ꯅꯪꯕꯨ ꯍꯥ ꯁꯤꯗ ꯀꯔꯤ ꯆꯥꯒꯦ ꯂꯥꯛꯏꯅꯣ ꯑꯩꯅ ꯉꯁꯥꯏꯈꯩ ꯉꯥꯡꯉꯤꯁꯤꯗꯤ ꯐꯤꯗ ꯁꯥꯕ ꯃꯤꯇꯝ ꯑꯣꯏꯔꯦ ꯍꯦꯔꯥ ꯎꯆꯦꯛ ꯇꯣꯡꯗꯅꯕ ꯂꯦꯝꯕꯅ ꯁꯥꯕ ꯃꯤ ꯑꯣꯏꯅꯤ ꯑꯗꯣ ꯃꯤꯇꯝꯁꯦ ꯑꯩꯉꯣꯟꯗ ꯃꯨꯟꯅ ꯌꯦꯡꯉꯒꯗꯤ ꯂꯩꯅꯦ ꯍꯦꯔꯥ ꯅꯥꯎꯔꯤꯁꯦ ꯃꯔꯨ 2-3ꯗꯤ ꯁꯦꯠ ꯀꯥꯞꯁꯤꯜꯂꯝꯒꯦꯗ ꯈꯣꯏꯔꯥꯕꯅ ꯎ ꯃꯊꯛꯇ ꯅꯥꯎꯔꯤ ꯃꯔꯨ 2-3 ꯀꯥꯞꯁꯤꯜꯂꯝꯂꯒ ꯈꯥꯋꯥꯡ ꯑꯃꯨꯛ ꯂꯩꯗꯅ ꯑꯇꯣꯞꯄ ꯎꯗ ꯎꯆꯦꯛ ꯇꯣꯡꯕ꯭ꯔꯥ ꯌꯦꯡꯂꯤꯉꯩ ꯎ ꯃꯊꯛꯇ ꯇꯣꯡꯂꯒ ꯈꯣꯏꯔꯥꯕꯗ ꯃꯨꯟꯅ ꯌꯦꯡꯂꯤꯕ ꯃꯤ ꯃꯥꯟꯕꯗꯨ ꯎ ꯃꯈꯥꯗ ꯕꯨꯞ ꯂꯥꯎꯅ ꯃꯤ ꯑꯃꯅ ꯇꯥꯈꯤꯕꯒꯨꯝ ꯇꯥꯈꯤ ꯈꯣꯏꯔꯥꯕꯗꯨ ꯃꯤ ꯃꯥꯟꯕꯗꯨꯗ ꯂꯩꯈꯥꯗ ꯇꯥꯈꯤꯕ ꯃꯐꯝꯗꯨꯗ ꯁꯠ ꯂꯥꯎꯅ ꯌꯦꯡꯂꯒ ꯎꯊꯛꯇ ꯑꯃꯨꯛ ꯌꯦꯡꯂꯒ ꯀꯔꯤꯅꯣ ꯍꯧꯖꯤꯛꯀꯤꯗꯣ ꯃꯤꯅ ꯂꯩꯈꯥꯗ ꯇꯥꯕ ꯃꯥꯟꯈ꯭ꯔꯦꯗ ꯃꯈꯣꯜꯗꯣ ꯇꯨꯒꯁꯨ ꯆꯨꯡꯉꯤꯅꯦ ꯃꯁꯤꯗꯤ ꯏꯁꯥꯁꯦ ꯈꯣꯏꯔꯥꯕꯗꯨ ꯎ ꯃꯈꯣꯡꯗ ꯆꯪꯂꯒ ꯌꯦꯡꯂꯤꯉꯩ
sakhumda mi amana okta sai amana pop pop launa kallaga hatpagum ok amana yam pibam kaina khongbagi makol khoirabana tai karinu li masina tanza sida ok phuga leisina nanga maibo khoirabana maningdagi sakhum lomda yengna sanglakpada sakhum manungi phaklangda mi amada makok pairaga pop pop launa sujinbagi makol khoirabana tai nasin na um phunarabra ha lemba sakhumdagi nupi amana yam sauna kizana ngakele ngakto yung wang digala kano ngaksamsi loy na tatle yam nare khoirabada khonjil du tabada masamana do sap yungi somda supuk saudo mi amaga namnabagum yumthakta tharu maru oli duwang bina lembada kapaga insang dam tai go sui bungo chalo thunam tai go si saloba chalo ai bane ise insang ai do kuti pamui ai ta khoirabada piki aduga moi de sauki lembada sakhumda dong launa hotan sensile aduga mana panba khangdu leirangdagi sakhumda tamnariga khangde khai tap launa pairaga khoirabu hoiramdu hotana chenki insang de hek putoki baga chakhumda tamnabudu lepkhre aduga puksausu yumthaktagi tharu maru ontharaklaga masado yengol mathakta amukta nganu magolda amukta sintaudana lebak makhada usina sina asok apan yaudana yaujarakle puksaudo luwangbidu mapagi manakta kapaga chensili basi nang tasilido nganu marum koli bane nganu marum kuni thoi koli bane haiba ahing dong yaini khoirabaga lembaga do khoirabo hoigi sangoida phamlaga lembana yari ta khoiraba khoiju lekhamse muthalasi aduga nganu thongse sathosi ai tin wapna loi as isi ri saw phangjedo hata khoiraba man haungna thongjabani as matung sidi le lauri ta khoiraba khoirabana khoiju lekhamse muthalasi airo hoine manam si insang siga yam sanadre kai khuzai dum da lamo ising ngai jilaga muthatki khoirabana khoisu lekhamdu hek muthatpaga sangoi miya da hoba sambalei maraktagi nupi emana ui thibong law chakhum da dum saru law yadro ha thibong law ani lembana nganu matum ma sairaga karino kanano ha ta khoiraba kanano zikito nganu se tasai adugangi nang kanano haibdo kadai tilawa khaibido auta lamo hana takhuraba sile tilawa khaibido sambalai marakta gemo mi thongba sabadu bu haubaro ha khoirabana chibong ilawe lawdna mi gi maning mayada queen inaraga arem aba lukhak sagum sadi tawlerdna nangama nangak samno mietlaga naya nganu mursi namadi nang ai sini lembana khoirabada peri tapna ta khoiraba insang da uti yengau kari muktori bo saw nang nam insang do nasi gi mu khaidong ni ngai ra kitang sida nate yengdi yengo ai as nang shumaru karino khangsta yoramli basiba moi anina saba horamba khangduda insangduda masamana iruplupna nupi magi makoka makhutka makonga alu marakta tawraga leirami mi makoktudi lungna mamittu songthoklaga mayadu kari insang mahi yauna manatu nagi insang mahi du sentharaga leirambadu ubada liembadu maikai salai khangdekhai mabukka masingadu mielaga wok tawraga senthokre aduga khoirabana khangdu yenglaga mabi oro takai sakhau mathak makha onkhai sanguiduda tharo olhauri nongmunini haukhre luwangbi na mapagi makoktu hidak tairi bazia samsabsi haubra mapado murada phamna yam hawi bema ado oinambadi segra ki tuhawna khara henbra as yari to obazi mapa masado ngak tumina muklei lembadu thoglei aduga mapagi manakta lepaga bazia khongi tuhawdu hawbro ha kari aiba segra ki tuhawna yare noine lew
ꯑꯩ ꯌꯨꯝꯗ ꯈꯟꯖꯤꯜꯂꯛꯑꯔꯣꯏ ꯀꯔꯤꯅꯣ ꯏꯕꯦꯝꯃ ꯋꯥꯔꯤꯗꯤ ꯅꯪꯅ ꯍꯧꯗꯣꯔꯛꯂꯒ ꯕꯥꯖꯤ ꯍꯧꯖꯤꯛꯇꯤ ꯕꯥꯖꯤꯁꯨ ꯉꯥꯎꯕ ꯐꯔꯦ ꯉꯥꯅꯨ ꯃꯔꯨꯝꯗ ꯐꯝꯖꯤꯜꯂꯨꯗꯅ ꯑꯗꯨ ꯕꯥꯖꯤ ꯀꯔꯤ ꯂꯩꯅꯥ ꯂꯥꯌꯣꯡ ꯕꯥꯖꯤꯗ ꯅꯥꯔꯤꯕ ꯂꯩꯅꯥ ꯂꯥꯌꯣꯡꯗꯨꯕꯣ ꯑꯩꯒꯤ ꯂꯥꯌꯣꯡꯁꯤꯔꯥ ꯕꯨꯠ ꯑꯣꯛꯅꯕ ꯂꯥꯌꯣꯡ ꯀꯧꯏ ꯑꯁ ꯐꯥꯒꯤ ꯇꯥꯍꯜꯂꯤ ꯋꯥꯔꯤꯁꯦ ꯑꯩ ꯇꯥ ꯈꯣꯏꯔꯥꯕ ꯍꯣꯏꯗ ꯑꯝꯇ ꯆꯠꯂꯨꯈꯤꯒꯦ ꯑꯩꯈꯣꯏꯁꯤꯗꯤ ꯀꯗꯨꯝ ꯆꯠꯈ꯭ꯔꯒꯦ ꯂꯦꯝꯕꯗꯨ ꯊꯣꯛꯈ꯭ꯔꯦ ꯄꯨꯛꯆꯥꯎꯗꯣ ꯃꯇꯣꯝꯇ ꯁꯨꯃꯥꯡꯗ ꯐꯝꯂꯒ ꯃꯀꯣꯛꯀꯤ ꯑꯅꯥꯕꯗꯨ ꯅꯨꯡꯁꯥ ꯌꯥꯏꯔꯒ ꯂꯩꯔꯤꯉꯩ ꯃꯝꯂꯤꯕ ꯏꯃꯨꯡꯗꯒꯤ ꯅꯨꯄꯤ ꯑꯃ ꯄꯨꯛꯆꯥꯎꯗ ꯍꯥꯏꯐꯦꯠ ꯌꯦꯡꯂꯝꯂꯒ ꯃꯅꯨꯡꯗ ꯆꯪꯈꯤꯕꯒꯨꯝ ꯄꯨꯛꯆꯥꯎꯅ ꯍꯥꯏꯐꯦꯠ ꯎꯍꯧꯏ ꯄꯨꯛꯆꯥꯎꯗꯨ ꯇꯨ ꯆꯨꯡꯏ ꯄꯨꯛꯆꯥꯎꯗꯨ ꯃꯈꯨꯠꯅ ꯇꯨꯍꯥꯎꯗꯨ ꯅꯥꯟꯊꯔꯒ ꯍꯩꯅꯈꯤꯗ꯭ꯔꯦꯗ ꯌꯨꯝꯁꯤ ꯇꯧꯔꯤꯕꯁꯦ ꯄꯨꯛꯆꯥꯎꯗ ꯏꯃꯨꯡꯗ ꯌꯦꯡꯅ ꯋꯥꯈꯜ ꯑꯃ ꯈꯜꯂꯤꯉꯩ ꯍꯧꯖꯤꯛ ꯉꯥꯏꯍꯥꯛꯀꯤ ꯃꯃꯥꯡꯗ ꯇꯨꯃꯤꯟꯅ ꯆꯪꯈꯤꯕ ꯅꯨꯄꯤꯗꯨ ꯇꯞꯅꯃꯨꯛ ꯊꯣꯔꯛꯂꯒ ꯏꯃꯨꯡꯒꯤ ꯃꯝꯂꯤꯕ ꯊꯣꯡꯖꯤꯜ ꯃꯅꯨꯡꯗ ꯂꯦꯞꯂꯒ ꯄꯨꯛꯆꯥꯎꯗꯨ ꯃꯨꯟꯅ ꯑꯃꯨꯛ ꯌꯦꯡꯂꯒ ꯂꯩꯕꯒꯨꯝ ꯄꯨꯛꯆꯥꯎꯅ ꯑꯃꯨꯛ ꯎꯏ ꯑꯗꯨꯕꯨ ꯅꯨꯄꯤꯗꯨꯗꯤ ꯄꯨꯛꯆꯥꯎꯅ ꯐꯤꯕꯝ ꯆꯥꯅꯗꯤ ꯎꯗ꯭ꯔꯦ ꯅꯨꯄꯤꯗꯨ ꯃꯁꯥ ꯃꯀꯣꯛꯇꯨ ꯏꯁꯤꯡ ꯑꯁꯥꯕꯅ ꯐꯨꯠꯇꯣꯛꯈꯤꯕꯒꯤ ꯐꯤꯕꯝꯗ ꯎꯔꯤ ꯄꯨꯛꯆꯥꯎꯗ ꯅꯨꯄꯤꯗꯨꯗ ꯌꯦꯡꯂꯒ ꯃꯈꯨꯠ ꯑꯅꯤꯗꯨ ꯂꯣꯟꯅꯔꯒ ꯃꯄꯤꯔ ꯆꯦꯟꯅ ꯈꯨꯔꯨꯝꯂꯦ ꯑꯗꯨꯒ ꯅꯨꯄꯤꯗꯨꯗꯤ ꯄꯨꯛꯆꯥꯎꯗ ꯁꯦꯒꯥꯏꯕ ꯃꯆꯤꯟꯕꯥꯜꯒꯤ ꯌꯥꯔꯤꯗꯨ ꯍꯥꯏꯐꯦꯠ ꯍꯤꯒꯠꯂꯒ ꯅꯣꯛꯂꯤ ꯅꯨꯄꯤꯗꯨꯅ ꯅꯣꯛꯄꯗ ꯃꯃꯥꯏꯗꯨ ꯁꯨꯞꯆꯤꯜꯂꯛꯏ ꯑꯗꯨꯒ ꯃꯍꯤ ꯆꯦꯟꯊꯔꯛꯏ ꯃꯃꯤꯠ ꯑꯅꯤꯗꯨꯁꯨ ꯏꯁꯤꯡꯗ ꯐꯨꯠꯇꯣꯛꯈꯤꯕꯒꯨꯝ ꯉꯧꯗꯣꯡ ꯉꯥꯛꯇ ꯏꯁꯤꯡ ꯆꯪꯂꯤ ꯃꯁꯝꯗꯨꯁꯨ ꯏꯁꯤꯡ ꯃꯁꯨꯝ ꯇꯥꯔꯤ ꯅꯤꯡꯊꯤꯕꯤꯗꯨ ꯌꯦꯡꯕꯗ ꯐꯤꯕꯝ ꯀꯥꯏꯔꯤ ꯃꯥꯒꯤ ꯍꯛꯆꯥꯡꯒꯤ ꯃꯔꯛꯇ ꯁꯔꯨ ꯎꯕꯁꯨ ꯌꯥꯎꯔꯤ ꯏꯁꯤꯡꯗ ꯐꯨꯠꯇꯣꯛꯈꯤꯕꯒꯤ ꯉꯁꯤꯗꯒꯤ ꯆꯍꯤ 10ꯃꯨꯛꯀꯤ ꯃꯃꯥꯡꯅꯤ ꯅꯤꯡꯊꯤꯕꯤꯗꯨ ꯃꯁꯛ ꯃꯇꯧ ꯌꯥꯝꯅ ꯐꯖꯕꯤ ꯃꯧꯅꯤ ꯄꯨꯛꯆꯥꯎꯒ ꯂꯨꯍꯣꯡꯗꯨ ꯂꯩꯔꯛꯄ ꯆꯍꯤ ꯑꯃ ꯍꯥꯏꯔꯤ ꯄꯨꯛꯆꯥꯎꯒꯤ ꯃꯆꯤꯟ ꯃꯅꯥꯎ ꯂꯩꯇꯦ ꯄꯨꯛꯆꯥꯎꯒꯤ ꯁꯥꯒꯩ ꯂꯩꯇꯦ ꯄꯨꯛꯆꯥꯎꯗꯨ ꯁꯤꯡꯂꯤ ꯅꯥꯎꯔꯤ ꯁꯦꯝꯕ ꯃꯤꯑꯣꯏꯅꯤ ꯅꯣꯡꯃ ꯄꯨꯛꯆꯥꯎꯒꯤꯗ ꯃꯇꯩ ꯃꯅꯥꯎ ꯑꯅꯤꯈꯛ ꯁꯤꯡꯂꯤ ꯌꯦꯡꯕ ꯂꯥꯛꯏ ꯄꯨꯛꯆꯥꯎꯅ ꯅꯣꯏ ꯅꯍꯥꯟ ꯍꯥꯏꯔꯛꯄ ꯌꯥꯗꯦꯀꯣ ꯅꯣꯏꯒꯤ ꯅꯥꯔꯤꯕ ꯃꯐꯝꯁꯤꯡꯗꯣ ꯑꯩꯅ ꯃꯦꯠꯇꯨꯅ ꯊꯤꯗꯧꯔꯤꯕꯅꯤ ꯑꯅꯥꯕ ꯅꯨꯄꯤꯗꯨꯅ ꯈꯨꯔꯥꯃꯥꯏꯕ ꯉꯛꯂꯤ ꯂꯦꯡꯖꯨꯝ ꯍꯣꯏ ꯑꯩ ꯌꯦꯡꯒꯦꯁꯦ ꯑꯃꯨꯛꯇ ꯑꯅꯥꯕ ꯅꯨꯄꯤꯗꯨꯒꯤ ꯅꯨꯄꯥ ꯂꯨꯈꯣꯏꯅ ꯈꯨꯔꯥꯃꯥꯏꯕ ꯑꯩ ꯑꯆꯥ ꯑꯊꯛꯈꯤꯇ ꯂꯩꯖꯔꯨꯁꯨꯔꯥ ꯌꯥꯏ ꯀꯩꯁꯨ ꯀꯥꯏꯗꯦ ꯆꯥꯕ ꯊꯛꯄ ꯌꯥꯏ ꯂꯨꯈꯣꯏꯗꯨ ꯊꯣꯛꯈꯤꯕꯒ ꯅꯨꯄꯤꯗꯨꯅ ꯄꯨꯛꯆꯥꯎꯗ ꯃꯥꯒꯤ ꯃꯁꯥꯗꯨ ꯄꯥꯏꯔꯒ ꯍꯤꯡꯉꯣ ꯍꯤꯡꯉꯥ ꯇꯧꯕ ꯍꯧꯔꯛꯏ ꯈꯨꯔꯥ ꯁꯣꯝꯁꯨ ꯅꯥꯏ ꯁꯤꯗꯁꯨ ꯆꯤꯛꯏ ꯀꯗꯥꯏ ꯑꯩꯒꯤ ꯁꯤꯡꯂꯤꯒꯤ ꯊꯥꯎꯗꯨ ꯑꯃꯨꯛꯇ ꯂꯥꯝꯃꯛꯎ ꯈꯨꯔꯥ ꯁꯤꯗ ꯂꯩꯖꯔꯤ ꯀꯗꯥꯏ ꯄꯨꯛꯆꯥꯎꯅ ꯅꯨꯄꯤꯗꯨꯗ ꯁꯤꯡꯂꯤ ꯄꯥꯏꯕꯗꯨ ꯅꯤꯡꯊꯤꯕꯤꯅ ꯊꯣꯡꯖꯤꯜꯗꯒꯤ ꯎꯔ ꯃꯥꯜꯂꯦ ꯅꯤꯡꯊꯤꯕꯤꯗꯨ ꯌꯥꯝ ꯐꯤꯡꯅ ꯍꯦ ꯅꯪ ꯑꯩꯅ ꯁꯤꯗ ꯂꯥꯛꯀꯅꯣꯅ ꯍꯥꯏꯈ꯭ꯔꯕ ꯅꯠꯇ꯭ꯔꯥ ꯍꯥ ꯅꯨꯄꯤꯗꯨ ꯈꯪꯄ꯭ꯔꯦꯛ ꯈꯪꯅ ꯈꯨꯔꯥ ꯀꯔꯤꯅꯣ ꯑꯅꯥꯕ ꯌꯦꯡꯕ ꯂꯥꯛꯄ ꯃꯤꯁꯨ ꯂꯥꯛꯄ ꯌꯥꯕ ꯌꯥꯗꯕ ꯍꯥꯏꯗꯅ ꯂꯩꯔꯕ ꯍꯥꯏꯁꯤꯕꯣ ꯃꯁꯤꯟꯁꯤ ꯀꯌꯥꯗ ꯎꯂꯩ ꯄꯔꯩ ꯇꯧꯗꯨ ꯈꯨꯝꯃꯤꯅꯦ ꯃꯁꯦ ꯅꯪ ꯉꯁꯤꯗꯤ ꯑꯄꯥꯏ ꯄꯣꯠ ꯑꯃꯅ ꯊꯣꯝꯃꯒ ꯍꯥꯠꯂꯒꯦꯗ ꯅꯪ ꯍꯩ ꯅꯨꯄꯤ ꯀꯔꯤꯅꯣ ꯅꯪ ꯃꯤꯒꯤ ꯑꯅꯥꯕꯁꯤꯗ ꯅꯤꯡꯊꯤꯕꯤꯗꯨ ꯐꯥꯟ ꯑꯃ ꯄꯥꯏꯔꯒ ꯅꯨꯄꯤꯗꯨꯗ ꯂꯥꯞꯅ ꯊꯣꯡꯖꯤꯜꯗꯒꯤ ꯂꯪꯁꯤꯜꯂꯛꯏ ꯐꯥꯟꯗꯨ ꯄꯨꯛꯆꯥꯎꯒꯤ ꯃꯀꯣꯛ ꯑꯇꯥꯡꯕꯗꯨꯗ ꯄꯣꯞ ꯂꯥꯎꯅ ꯄꯥꯜꯂꯒ ꯅꯨꯄꯤꯗꯨꯗ ꯑꯃꯨꯛ ꯆꯣꯡꯊꯣꯛꯂꯒ ꯃꯆꯤꯟꯕꯥꯟꯗ ꯌꯩꯁꯤꯜꯂꯤ ꯅꯨꯄꯤꯗꯨ ꯌꯥꯃꯥꯡꯒꯤ ꯌꯥ ꯑꯅꯤ ꯈꯨꯗꯛꯇ ꯀꯦꯜꯂꯤ ꯄꯨꯛꯆꯥꯎꯗꯨ ꯃꯀꯣꯛ ꯄꯥꯏꯔꯒ ꯀꯣꯛꯀꯤ ꯏꯔ ꯅꯥꯔꯨꯝꯗ ꯆꯦꯟꯊꯔꯛꯏꯁꯦ ꯑꯣ ꯈꯨꯔꯥ ꯑꯩꯒꯤ ꯌꯥꯃꯥꯡꯂ ꯈꯨꯔꯥꯒꯤ ꯐꯥꯟꯗ ꯅꯞꯄꯒ ꯂꯩꯔꯤꯁꯦ ꯍꯣꯏ ꯅꯪꯒꯤ ꯌꯥꯃꯥꯡꯅꯤ ꯏꯕꯦꯝꯃ ꯅꯤꯡꯊꯤꯕꯤ ꯀꯔꯤꯅꯣ ꯅꯪꯅ ꯉꯁꯤ ꯑꯃꯨꯛ ꯇꯧꯔꯤꯕꯁꯦ ꯃꯃꯥꯡꯗꯅ ꯃꯤꯒꯤ ꯃꯁꯝꯁꯤ ꯂꯧꯍꯣꯟ ꯐꯣꯏꯕꯗꯧꯅ ꯐꯣꯏꯕꯤꯔꯦ ꯑꯗꯨꯒ ꯉꯁꯤꯅ ꯑꯃꯨꯛ ꯃꯤꯒꯤ ꯃꯌꯥꯁꯤꯂꯧ ꯈꯥꯎꯕꯗꯧꯅ ꯑꯃꯨꯛ ꯈꯥꯎꯕꯤꯔꯦ ꯅꯨꯄꯥ ꯅꯪꯅꯦ ꯅꯪ ꯍꯥꯠꯇꯧꯔꯤꯕꯅꯤ ꯉꯁꯤꯗꯤ ꯑꯩꯅ ꯅꯪ ꯌꯥꯎꯅ ꯐꯠꯇꯕ ꯅꯨꯄꯤꯁꯦ ꯆꯣꯞꯄ ꯅꯪ ꯅꯨꯄꯤ ꯅꯪ ꯑꯩꯅ ꯃꯃꯥꯡꯗ ꯀꯌꯥꯔꯛꯅ ꯐꯨꯈꯤꯕꯗꯣ ꯏꯁꯤꯡꯅ ꯐꯥꯎꯕ ꯅꯝꯁꯤꯜꯂꯒ ꯐꯨꯈ꯭ꯔꯕ ꯅꯠꯇ꯭ꯔ ꯅꯪ ꯍꯥ ꯃꯥꯒꯤ ꯅꯨꯄꯥ ꯂꯥꯛꯑꯗꯤ ꯀꯩꯅꯣꯝ ꯈꯟꯕ ꯇꯥꯔꯦꯅꯤ ꯅꯪꯕꯣ ꯑꯗꯨꯗꯤ ꯃꯥꯒꯤ ꯅꯨꯄꯥꯒꯤ ꯃꯃꯥꯡꯗ ꯀꯔꯤ ꯃꯔꯝꯒꯤ ꯐꯨꯔꯤꯅꯣ ꯍꯥꯏꯕꯗꯣ ꯉꯁꯤꯗꯤ ꯈꯪꯒꯠꯄ ꯇꯥꯔꯦꯗꯣ ꯑꯩꯅ ꯅꯤꯡꯊꯤꯕꯤꯗꯨ ꯅꯨꯄꯤꯗꯨ ꯇꯝꯅ ꯏꯅꯐꯤꯗꯨ ꯃꯈ꯭ꯋꯥꯡꯅ ꯆꯦꯖꯦꯠ ꯂꯥꯎꯅ ꯌꯦꯠꯁꯤꯜꯂꯒ ꯆꯦꯟꯁꯤꯜꯂꯛꯏ ꯅꯨꯄꯤꯗꯨ ꯀꯟꯅ ꯂꯥꯎꯔꯤ ꯄꯨꯛꯆꯥꯎꯗꯨ ꯃꯅꯥꯛꯇ ꯇꯥꯔꯤꯕ ꯐꯥꯟꯗꯨ ꯇꯥꯞ ꯂꯥꯎꯅ ꯄꯥꯏꯈꯤ ꯁꯣꯝꯗ ꯅꯨꯄꯤꯗꯨꯒꯤ ꯅꯨꯄꯥꯗꯨ ꯁꯤꯡꯖꯨ ꯌꯣꯟꯕꯤ ꯑꯍꯜ ꯑꯃꯒꯤ ꯃꯅꯥꯛꯇ ꯐꯝꯂꯒ ꯂꯨꯈꯣꯏꯗꯨ ꯋꯥꯁꯣꯏ ꯉꯥꯡꯂꯤ ꯅꯦ ꯅꯨꯄꯥ ꯈꯨꯗꯤꯡ ꯃꯈꯨꯠ ꯃꯁꯥ ꯁꯦꯠꯁꯥ ꯊꯥꯗꯅ wari saw na pimaga yun pansiludana ay su na piyang tubo yadre sa ida taw ni ngay ado nang bo kana gida lakwa na hoy dana
ꯑꯩꯅ ꯉꯁꯥꯏꯗꯒꯤ ꯍꯪꯂꯤꯁꯦ ꯑꯃꯨꯛꯇꯗꯤ ꯈꯨꯝꯃꯨꯗꯅ ꯁꯤꯡꯂꯤ ꯅꯥꯎꯔꯤ ꯁꯦꯝꯕ ꯄꯨꯛꯆꯥꯎꯒꯤꯗ ꯂꯥꯛꯄꯅꯤꯅꯦ ꯅꯨꯄꯤꯗꯤ ꯂꯩꯍꯧꯔꯤ ꯑꯩ ꯊꯣꯛꯂꯛꯄꯅꯤ ꯑꯗꯨꯗꯤ ꯅꯪꯒꯤ ꯅꯨꯄꯤꯗꯣ ꯄꯨꯛꯆꯥꯎꯒꯤ ꯑꯣꯏꯗ꯭ꯔꯤꯉꯩ ꯅꯪꯕꯨ ꯈꯔ ꯊꯨꯅ ꯑꯃꯨꯛꯇ ꯆꯪꯍꯧꯗꯅ ꯑꯩꯒꯤ ꯋꯥꯔꯤꯁꯤꯗ ꯏꯅꯦꯅ ꯑꯃꯨꯛ ꯃꯆꯨ ꯆꯥꯁꯤꯟꯕꯤꯔꯛꯇꯅ ꯍꯦꯟꯅ ꯅꯨꯡꯉꯥꯏꯍꯜꯂꯦ ꯇꯧꯔꯤꯁꯤ ꯋꯥꯔꯤꯁꯤ 이네기세 마수 사이신보이 칼라바 나트로 호이 호이 파레 파레 나사두나 북사오 크라만 낭 크라만 떠르가네 톡라디 낭기 탕모이도 예rum나 레박다 따르가 까이브동나 까이니도 파짜리고 이네기 빠우로시소 빠우로 나테고 아시앵무도 하이바니 빠우로 수마이 똥나티 세세세세 낭이 싱주시다 레이레 이네 까리노 하유네 이네 싱주세 까라마 마tamdagi hawdokibazano haidi ing kumsa kaya adoi matamda sana bahokibazano othokpa minidako aroi biniko natuduna hanubaduna hingo tawdana wari saramlani aduga nangna somda thokmok wasoyorem kothok leirani pura pumloi loibi nupani niko hanangsia ine matamsi loisilaklabani ꯅꯤꯡꯊꯧ ꯄꯥꯜꯂꯤꯉꯩ ꯃꯇꯝꯗꯒꯤ ꯃꯥꯂꯦꯝꯁꯤ ꯀꯥꯏꯔꯅꯤ ꯍꯥꯏꯔꯒ ꯂꯥꯛꯄꯗꯨꯅ ꯍꯧꯖꯤꯛ ꯐꯥꯎꯕ ꯀꯥꯏꯗ꯭ꯔꯤꯕꯁꯤꯅꯤ ꯍꯦ ꯑꯉꯥꯎꯕꯣ ꯑꯩꯈꯣꯏꯒꯤ ꯂꯩꯕꯥꯛ ꯀꯅꯥ ꯅꯤꯡꯊꯧ ꯄꯥꯟꯗꯦ ꯍꯥꯏ ꯍꯥ ꯅꯤꯡꯊꯧ ꯂꯩꯁꯦꯝꯕ ꯆꯂꯥꯝꯕꯗꯣ ꯑꯩꯈꯣꯏꯒꯤ ꯂꯩꯕꯥꯛꯁꯤꯒꯤ ꯅꯤꯡꯊꯧꯅꯤ ꯅꯪ ꯀꯥꯎꯔꯕ꯭ꯔꯥ ꯍꯥ ꯅꯪ ꯃꯥꯒꯤ ꯂꯥꯟꯃꯤ ꯂꯥꯛ ꯑꯅꯤꯃꯨꯛ ꯂꯩꯔꯤꯗꯣ ꯀꯤꯗꯕ꯭ꯔꯥ ꯍꯥ ꯆꯠꯂꯣ ꯋꯥꯁꯣꯏꯗꯣ ꯅꯇꯨꯗꯣ ꯍꯥꯟꯅ ꯑꯃꯨꯛꯇ ꯌꯦꯡꯉꯨꯔꯒꯅꯦ ꯑꯃꯨꯛ ꯉꯥꯡꯂꯨ ꯂꯥꯎ ꯀꯩꯅꯣꯝꯒꯤ ꯍꯜꯅꯤꯅꯤ ꯁꯤꯗꯤ ꯃꯤꯅ ꯄꯣꯠ ꯂꯩꯕꯤꯔꯤꯁꯤ ꯍꯔꯥꯎꯒꯤꯗꯤ ꯍꯥꯏꯗ꯭ꯔꯗꯅ ꯑꯗꯣꯏꯅꯦ ꯁꯤꯋꯥꯏꯁꯤꯕꯨ ꯅꯨꯄꯤ ꯃꯁꯛ ꯐꯖꯕꯅ ꯀꯩꯊꯦꯜ ꯄꯣꯠꯐꯝ ꯐꯝꯃꯒ ꯂꯩꯕ꯭ꯔꯣ ꯏꯅꯦꯒꯤꯗ ꯑꯩꯅ ꯐꯝꯖꯤꯟꯕ ꯅꯨꯡꯉꯥꯏꯇ꯭ꯔꯁꯨ ꯃꯥꯒꯤꯗ ꯉꯥꯏꯍꯥꯛ ꯇꯥꯟꯖꯥꯗꯨꯗ ꯄꯥꯈꯪ ꯃꯆꯥ ꯑꯃ ꯁꯤꯡꯖꯨ ꯂꯩꯕ ꯆꯪꯂꯛꯏ ꯃꯕꯣ ꯁꯤꯡꯖꯨꯗꯣ ꯃꯣꯔꯣꯛ ꯁꯥꯔꯞꯅ ꯄꯤꯔꯣ ꯃꯤ ꯑꯇꯩꯅ ꯆꯥꯕ ꯉꯝꯗꯅꯕ ꯍꯣꯏ ꯊꯨꯝꯁꯨ ꯌꯥꯛꯍꯜꯂꯛꯑꯣꯔꯥ ꯍꯥ ꯊꯨꯝꯗꯤ ꯌꯥꯔꯅꯤ ꯃꯣꯔꯣꯛꯇꯣ ꯑꯗꯨ ꯀꯛꯁꯥꯜꯂꯣꯀꯣ ꯊꯨꯝꯗꯤ ꯍꯣꯔꯦꯟ ꯑꯩꯒꯤ ꯍꯥꯟꯅ ꯈꯔ ꯈꯥꯏꯗꯣꯛꯑꯒ ꯍꯥꯞꯀꯦꯕ ꯑꯩꯗꯤ ꯃꯣꯔꯣꯛ ꯐꯅ ꯆꯥꯔꯁꯨ ꯂꯦꯝꯅꯕ ꯆꯥꯔꯗꯤ ꯂꯣꯏ ꯆꯥꯕ ꯉꯝꯃꯤ ꯊꯨꯝ ꯈꯛꯇ ꯆꯥꯕ ꯉꯝꯗꯕꯅꯤ ꯑꯣꯟꯊꯣꯛꯄꯅꯤ ꯉꯁꯤꯒꯤ ꯄꯣꯠ ꯂꯩꯕ ꯂꯥꯛꯂꯤꯕ ꯃꯤꯁꯤꯡꯁꯤ ꯁꯦ ꯅꯪ ꯃꯣꯔꯣꯛꯁꯤ ꯆꯥꯔꯒꯅꯦ ꯅꯤꯅꯤ ꯍꯨꯝꯅꯤꯗꯤ ꯍꯥꯝꯊꯕ ꯑꯣꯏꯖꯔꯣꯀꯣ ꯂꯨꯈꯣꯏꯗꯣ ꯍꯧꯖꯤꯛꯁꯨ ꯆꯠꯂꯝꯗ꯭ꯔꯤ ꯅꯨꯄꯥ ꯅꯍꯥꯗꯨꯗ ꯅꯣꯛꯐꯦꯠꯀ ꯇꯧꯅ ꯌꯦꯡꯂꯒ ꯃꯉꯛꯀ ꯅꯣꯝꯁꯤꯟꯕꯤꯒ ꯇꯧꯔꯤ ꯑꯗꯨꯒ ꯃꯌꯥꯗꯨ ꯋꯥ ꯉꯥꯡꯒꯦ ꯍꯦꯛ ꯇꯧꯕꯒ ꯃꯥꯒꯤ ꯇꯨꯡꯗꯒꯤ ꯅꯨꯄꯥ ꯂꯣꯏꯔꯦ ꯌꯨꯝꯗ ꯍꯟꯅꯕ ꯇꯧꯔꯁꯤꯔꯥ ꯍꯥ ꯍꯣꯏ ꯂꯣꯏꯔꯗꯤ ꯆꯠꯅꯕ ꯇꯧꯔꯁꯤ ꯍꯥꯏꯔ ꯑꯗꯣ ꯀꯩꯒꯤꯅꯣ ꯅꯪꯅ ꯋꯥ ꯉꯥꯡꯕꯗ ꯆꯤꯟ ꯈꯨꯝꯃꯤꯗꯣ ꯍꯥ ꯀꯩꯝ ꯇꯧꯗꯦ ꯅꯨꯄꯥ ꯕꯦꯝꯃ ꯆꯠꯂꯣ ꯅꯇꯩ ꯅꯅꯥꯎ ꯌꯥꯝꯅ ꯆꯥꯟꯅꯖꯩ ꯅꯪꯁꯨ ꯅꯋꯥ ꯑꯅꯧꯕ ꯄꯥꯝꯂꯝꯗꯧ ꯃꯥꯜꯂꯦ ꯑꯗꯨꯒ ꯅꯋꯥꯁꯤꯁꯨ ꯃꯇꯨ ꯑꯅꯧꯕ ꯄꯥꯝꯂꯝꯗꯧꯕ ꯋꯥ ꯉꯥꯡꯉꯤ ꯃꯇꯩ ꯃꯅꯥꯎꯗꯨ ꯌꯦꯡꯅꯔꯒ ꯅꯣꯛꯁꯤꯟꯅꯔꯒ ꯆꯠꯈꯤ ꯁꯣꯝꯗ ꯄꯨꯛꯆꯥꯎꯒꯤ ꯌꯨꯝꯗꯅꯤ ꯄꯨꯛꯆꯥꯎꯅ ꯆꯥꯛꯈꯨꯝꯗ ꯅꯤꯡꯊꯤꯕꯤꯒꯤ ꯃꯉꯛꯇꯨ ꯂꯣꯡꯅ ꯍꯤꯞꯍꯜꯂꯒ ꯂꯦꯟꯕ ꯍꯧꯔꯤ ꯁꯣꯏꯗꯅ ꯁꯤꯗꯣꯛꯈ꯭ꯔꯤꯅꯤꯅꯦ ꯑꯁ ꯃꯐꯝ ꯆꯥꯗꯅ ꯄꯥꯟꯕꯖꯥꯠꯅꯤ ꯃꯁꯤ ꯐꯖꯈ꯭ꯔ ꯃꯁꯛꯁꯦ ꯄꯪꯈ꯭ꯔꯦꯗ ꯅꯤꯡꯊꯤꯕꯤ ꯅꯪꯁꯦ ꯃꯉꯛꯁꯤꯁꯨ ꯇꯠꯂꯨ ꯌꯥꯗ꯭ꯔꯦꯅ ꯇꯧꯔꯤꯁꯦ ꯅꯠꯇ꯭ꯔꯒ ꯌꯣꯝꯄꯥꯡ ꯑꯣꯏꯅ ꯀꯛꯑꯁꯤꯔ ꯃꯉꯛꯁꯦ ꯂꯧꯔꯤ ꯀꯛꯄꯗꯧꯅ ꯄꯨꯛꯆꯥꯎ ꯂꯦꯞꯄꯒ ꯅꯤꯡꯊꯤꯕꯤꯒꯤ ꯃꯉꯛꯇꯨ ꯌꯣꯝꯄꯥꯛꯅ ꯖꯣꯞ ꯂꯥꯎꯅ ꯀꯛꯊꯠꯂꯤ ꯅꯤꯡꯊꯤꯕꯤꯒꯤ ꯃꯉꯛꯇꯨ ꯐꯜ ꯂꯥꯎꯅ ꯆꯣꯡꯊꯣꯛꯂꯒ ꯃꯉꯛꯀꯤ ꯏꯗꯨ ꯕꯤꯠ ꯂꯥꯎꯅ ꯀꯥꯞꯄꯒ ꯆꯥꯛꯈꯨꯝꯒꯤ ꯂꯩꯔꯪꯂꯣꯝꯗ ꯊꯔꯣ ꯑꯣꯜꯂꯒ ꯆꯦꯟꯁꯤꯟꯈꯤ ꯏꯁ ꯏ ꯉꯛꯇ ꯉꯥꯏꯔꯦꯗꯅ ꯏꯁꯥꯁꯤꯗꯤ ꯀꯛꯊꯠꯂꯤꯉꯩꯁꯤꯗ ꯃꯈꯣꯡ ꯃꯈꯨꯠꯁꯤꯁꯨ ꯂꯣꯏꯅ ꯀꯛꯊꯠꯂꯔꯨꯏ ꯌꯣꯄꯥꯛꯁꯤꯅ ꯑꯗꯨꯒ ꯈꯨꯜꯗ ꯁꯥꯟꯗꯣꯛꯄ ꯈꯥꯡ ꯑꯆꯧꯕꯁꯤꯗ ꯃꯨꯟꯅ ꯐꯨꯠꯂꯒ ꯂꯩꯀꯥꯏꯒꯤ ꯑꯣꯛ ꯂꯣꯏꯐꯝ ꯑꯃꯗ ꯅꯨꯃꯤꯗꯥꯡ ꯂꯣꯏꯅ ꯍꯩꯖꯤꯟꯕꯤꯔꯝꯂꯒ ꯂꯣꯏꯔꯦ ꯄꯨꯛꯆꯥꯎꯅ ꯅꯤꯡꯊꯤꯕꯤꯗꯨ ꯈꯥꯡꯖꯥꯎꯗꯨꯗ ꯄ꯭ꯔꯤꯛ ꯁꯧꯒꯩ ꯐꯨꯠꯂꯤ ꯃꯅꯝꯁꯤꯗꯤ ꯍꯨꯏ ꯍꯧꯗꯣꯡ ꯊꯣꯡꯕ ꯆꯞ ꯃꯥꯟꯅꯔꯤꯅꯦ ꯑꯩꯕꯨ ꯃꯍꯤ ꯈꯔ ꯂꯧꯍꯧꯕꯅ ꯐꯗꯧꯔꯤꯕ ꯖꯥꯠꯂꯥ ꯊꯨꯝ ꯃꯣꯔꯣꯛ ꯈꯔ ꯆꯥꯏꯁꯤꯜꯂꯒ ꯃꯤ ꯆꯥꯕ ꯑꯃꯨꯛ ꯂꯝꯗꯝꯅꯔꯛꯀꯅꯤ ꯃꯁꯤ ꯇꯧꯔꯨꯕ ꯌꯥꯕ ꯅꯠꯇꯦ ꯂꯥꯌꯦꯡꯕ ꯂꯥꯛꯄ ꯃꯤ ꯑꯃꯨꯛ ꯍꯥꯠꯇꯅ ꯆꯥꯕ ꯍꯧꯔꯛꯇꯨꯅ ꯇꯣꯔꯅꯤ ꯑꯩ ꯅꯨꯄꯤ ꯆꯣꯞꯄ ꯑꯩꯈꯣꯏꯁꯦ ꯑꯔꯣꯟ ꯑꯊꯨꯞ ꯂꯣꯠꯁꯤꯟꯅꯕ ꯍꯣꯠꯅꯕꯗ ꯃꯤ ꯍꯥꯠꯄ ꯀꯥꯏꯁꯦ ꯀꯔꯤꯝ ꯀꯤꯕ ꯐꯥꯎꯗꯦꯅꯦꯀꯣ ꯍꯥ ꯅꯨꯃꯤꯗꯥꯡ ꯑꯍꯤꯡꯗꯨ ꯄꯨꯛꯆꯥꯎꯗꯨ ꯀꯣꯔꯐꯨ ꯑꯆꯧꯕ ꯑꯅꯤ ꯃꯔꯦꯡꯖꯨꯝꯗ ꯐꯤ ꯑꯃ ꯇꯧꯔꯒ ꯌꯥꯜꯂꯒ ꯂꯩꯀꯥꯏꯒꯤ ꯑꯣꯛ 10ꯃꯨꯛ ꯂꯣꯏꯐꯝ ꯑꯣꯀꯣꯟ ꯑꯃꯗ ꯆꯪꯂꯒ ꯅꯤꯡꯊꯤꯕꯤꯒꯤ ꯑꯐꯨꯠꯄ ꯃꯁꯥꯗꯨ ꯑꯣꯛꯀꯤ ꯃꯆꯤꯟꯖꯥꯛ ꯊꯥꯐꯝ ꯑꯗꯨꯗ ꯄꯨꯛꯆꯥꯎꯅ ꯍꯩꯖꯤꯜꯂꯤ
ꯑꯣꯛꯁꯤꯡꯗꯨꯁꯨ ꯅꯤꯡꯊꯤꯕꯤꯒꯤ ꯃꯀꯣꯛ ꯃꯈꯨꯠꯁꯤꯡ ꯑꯗꯨ ꯄ꯭ꯔꯣꯛ ꯁꯥꯏꯅ ꯃꯃꯩꯁꯤꯡꯗꯨ ꯍꯥꯏꯔꯒ ꯍꯥꯎꯅ ꯆꯥꯔꯤ꯫ ꯄꯨꯛꯆꯥꯎꯗꯨ ꯑꯣꯛꯁꯤꯡꯗꯨꯗ ꯌꯦꯡꯅ ꯇꯔꯪ ꯑꯃꯗ "ꯀꯔꯤꯅꯣ ꯉꯁꯤ ꯑꯩꯅ ꯇꯧꯔꯤꯕꯁꯦ? ꯑꯩꯕꯨ ꯃꯪꯂ ꯇꯥꯏꯕꯪꯂ ꯇꯧꯔꯤꯕꯁꯤꯕꯣ?" ꯄꯨꯛꯆꯥꯎ ꯅꯤꯡꯊꯤꯕꯤꯒꯤ ꯃꯁꯥ ꯑꯐꯨꯠꯄꯗꯨ ꯑꯣꯛꯇ ꯄꯤꯖꯊꯣꯛꯂꯝꯂꯒ ꯃꯌꯨꯝꯗ ꯇꯔꯪ ꯑꯃꯗ ꯍꯜꯂꯛꯏ꯫ ꯑꯣꯛ ꯃꯄꯨ ꯗꯣꯂꯥꯟꯖꯥꯎꯗꯨ ꯑꯣꯛ ꯃꯈꯨꯜꯗ ꯄꯨꯗꯣꯟ ꯑꯃ ꯄꯥꯏꯔꯒ ꯆꯪꯂꯛꯏ꯫ "ꯀꯔꯤꯅꯣꯅꯦ ꯃꯣꯏꯅ ꯑꯁꯨꯛ ꯃꯈꯣꯜ ꯍꯧꯅ ꯁꯥꯔꯤꯕꯁꯤꯕꯣ?" ꯗꯣꯂꯥꯟꯖꯥꯎꯗꯨ ꯑꯣꯛ ꯃꯆꯤꯟꯖꯥꯛꯇꯨꯗ ꯃꯩ ꯊꯥꯟꯖꯤꯜꯂꯒ ꯃꯨꯟꯅ ꯌꯦꯡꯂꯒ ꯍꯨꯃꯥꯡ ꯇꯞ ꯇꯞ ꯇꯥꯔꯛꯏ꯫ "ꯁꯤꯗꯤ ꯃꯤ ꯃꯀꯣꯛ ꯃꯤ ꯃꯈꯨꯠꯅꯤꯅ, ꯃꯊꯤꯕꯣꯡ ꯃꯔꯤꯜꯁꯨ ꯌꯥꯎꯔꯤꯅ ꯁꯤꯗꯤ꯫ ꯀꯅꯥꯅ ꯍꯩꯖꯤꯜꯂꯝꯂꯤꯕꯅꯣ ꯁꯤꯗꯤ?" ꯗꯣꯂꯥꯟꯖꯥꯎꯗꯨ ꯈꯥꯋꯥꯡ ꯀꯣꯏꯂꯩ ꯂꯩꯗꯅ ꯌꯦꯡꯂꯒ "ꯄꯨꯛꯆꯥꯎ ꯅꯠꯇ꯭ꯔꯥ? ꯃꯥꯒꯤ ꯄꯨꯈ꯭ꯔꯤꯗ ꯀꯣꯟ ꯆꯥꯝꯂꯤꯕꯁꯦ? ꯃꯥꯗ ꯊꯦꯡꯕꯁꯤꯗ ꯀꯔꯤꯒꯤ ꯀꯣꯟ ꯆꯥꯝꯃꯤꯕ? ꯌꯣꯝꯄꯥꯛꯅꯤꯅꯦ ꯃꯥꯅ ꯆꯥꯝꯂꯤꯕꯁꯦ, ꯊꯥꯡꯁꯨ ꯌꯥꯎꯏꯅꯦ." ꯄꯨꯛꯆꯥꯎꯗ ꯏꯃꯨꯡꯗ ꯆꯪꯈꯤꯕꯒ ꯗꯣꯂꯥꯟꯖꯥꯎꯗꯨ ꯇꯨꯃꯤꯟꯅ ꯄꯨꯈ꯭ꯔꯤꯔꯣꯝꯗ ꯂꯥꯛꯂꯒ ꯄꯨꯈ꯭ꯔꯤꯒꯤ ꯏꯁꯤꯡꯗꯨ ꯌꯦꯡꯂꯨꯕꯗ ꯄꯨꯈ꯭ꯔꯤꯗꯨ ꯏ ꯉꯥꯛꯇ ꯇꯥꯎꯔꯒ ꯂꯩꯔꯝꯕꯗꯨ ꯗꯣꯂꯥꯟꯖꯥꯎꯅ ꯎꯔꯤ꯫ ꯑꯗꯨꯒ ꯅꯨꯃꯤꯠ ꯃꯁꯤꯡ ꯐꯅ ꯌꯥꯝꯃꯤ ꯅꯤꯡꯊꯤꯕꯤꯁꯨ ꯎꯗꯕ꯫ ꯄꯨꯛꯆꯥꯎꯅ ꯃꯥꯒꯤ ꯅꯨꯄꯤ ꯅꯤꯡꯊꯤꯕꯤꯗꯨ ꯑꯇꯣꯞꯄ ꯑꯔꯥꯞꯄ ꯈꯨꯜꯒꯤ ꯅꯨꯄꯥ ꯑꯃꯗ ꯆꯦꯟꯈ꯭ꯔꯦ ꯍꯥꯏꯗꯅ ꯂꯩꯀꯥꯏ ꯈꯨꯜꯒꯤ ꯃꯤ ꯈꯨꯗꯤꯡꯒꯤ ꯋꯥꯔꯤ ꯁꯟꯗꯣꯛꯇꯨꯅ ꯁꯤꯈ꯭ꯔꯕ ꯃꯍꯥꯛꯀꯤ ꯅꯨꯄꯤꯕꯨ ꯄꯨꯛꯆꯦꯜ ꯄꯤꯛꯅ ꯑꯃꯨꯛ ꯂꯨꯛꯃꯥꯏꯗ ꯌꯣꯟꯊꯣꯛꯄꯤꯔꯤ꯫ ꯂꯩꯀꯥꯏ ꯈꯨꯜꯒꯤ ꯃꯤꯌꯥꯝꯁꯨ ꯈꯨꯜ ꯑꯁꯤ ꯇꯔꯛ ꯇꯔꯛ ꯂꯩꯖꯕ ꯑꯇꯣꯞꯄ ꯈꯨꯜꯁꯤꯡꯗꯒꯤ ꯂꯥꯞꯅ ꯅꯥꯏꯇꯣꯝ ꯇꯥꯕꯅ ꯅꯤꯡꯊꯤꯕꯤꯕꯨ ꯊꯤꯕ ꯆꯠꯄꯒꯤ ꯋꯥꯁꯨ ꯍꯧꯗꯣꯛꯅꯕ ꯇꯟꯅꯔꯝꯃꯤ꯫ ꯑꯗꯨꯒ ꯄꯨꯛꯆꯥꯎꯅꯁꯨ ꯅꯤꯡꯊꯤꯕꯤꯕꯨ ꯑꯃꯨꯛ ꯍꯟꯅ ꯂꯧꯁꯤꯟꯕ ꯉꯝꯂꯔꯣꯏ ꯍꯥꯏꯖꯤꯟꯅꯔꯒ ꯃꯌꯥꯝꯗ ꯊꯤꯡꯂꯝꯃꯤ꯫ ꯊꯥ ꯑꯃꯅꯤ ꯂꯩꯔꯒ ꯄꯨꯛꯆꯥꯎꯗꯨ ꯅꯨꯄꯤ ꯑꯃ ꯊꯤꯗꯨꯅ ꯂꯩꯃꯤꯟꯅꯔꯝꯃꯤ꯫ ꯄꯨꯛꯆꯥꯎꯒꯤ ꯅꯨꯄꯤꯅ ꯌꯨꯝꯗ ꯃꯇꯣꯝꯇ ꯂꯩꯕ ꯃꯇꯝ ꯑꯃꯗꯤ ꯆꯥꯛꯈꯨꯝꯗ ꯁꯥ ꯉꯥ ꯊꯣꯡꯕ ꯃꯇꯝꯗ ꯄꯨꯛꯆꯥꯎꯒꯤ ꯆꯥꯛꯈꯨꯝꯗꯨ ꯅꯨꯄꯤ ꯑꯃꯅ ꯄꯪꯂꯥꯎꯗ ꯂꯥꯎꯔꯒ ꯆꯦꯟꯕꯒꯤ ꯈꯣꯟꯖꯦꯜ ꯄꯨꯛꯆꯥꯎꯒ ꯃꯥꯒꯤ ꯅꯨꯄꯤ ꯇꯅꯧꯕꯤꯒꯅ ꯇꯥꯔꯝꯃꯤ꯫ ꯑꯃꯗꯤ ꯃꯈꯣꯏ ꯑꯅꯤꯗꯨ ꯏꯃꯨꯡꯗ ꯂꯩꯕ ꯉꯝꯂꯝꯗꯦ꯫ ꯄꯨꯛꯆꯥꯎꯗꯨ ꯅꯣꯡꯃꯇꯣꯝꯇ ꯑꯃꯥꯏꯕꯤ ꯑꯃꯒꯤ ꯃꯅꯥꯛꯇ "ꯏꯆꯦꯗꯤ ꯑꯩꯒꯤꯗꯨ ꯂꯣꯏꯅ ꯈꯪꯕꯅꯤꯗꯣ, ꯑꯗꯨꯅ ꯋꯥꯁꯤ ꯑꯩꯅ ꯏꯆꯦꯗ ꯁꯦꯡꯅ ꯑꯗꯨꯝ ꯂꯤꯊꯣꯛꯄ ꯀꯥꯏꯗꯦ." "ꯉꯥꯏꯈꯣ ꯄꯨꯛꯆꯥꯎ, ꯅꯪꯒꯤ ꯅꯈꯨꯠ ꯅꯁꯥ ꯄꯥꯏꯗꯕ ꯀꯨꯏꯔꯦ." ꯑꯃꯥꯏꯕꯤꯗꯨꯁꯨ ꯑꯣꯛꯇꯕꯤ ꯑꯃꯥꯏꯕꯤꯅꯤ꯫ ꯄꯨꯛꯆꯥꯎꯅ ꯏꯆꯦ ꯏꯆꯦ ꯀꯧꯔꯒ ꯍꯤꯡꯉꯣ ꯍꯤꯡꯉꯥ ꯇꯧꯗꯅ ꯂꯩꯃꯤꯟꯅꯕ ꯑꯃꯥꯏꯕꯤꯅꯤ꯫ ꯁꯦꯡꯅ ꯍꯥꯏꯔꯕꯗ ꯑꯃꯥꯏꯕꯤꯗꯨꯁꯨ ꯂꯝꯒꯤ ꯁꯥ ꯍꯥꯏꯅꯕꯗꯨꯅꯤ꯫ ꯑꯃꯥꯏꯕꯤꯗꯨꯅ ꯄꯨꯛꯆꯥꯎꯒꯤ ꯃꯈꯨꯠꯇꯨ ꯇꯥꯞ ꯇꯥꯞ ꯄꯥꯏꯔꯒ "ꯋꯥꯈꯜꯁꯦ ꯌꯥꯝꯅ ꯏꯪꯉꯤ ꯅꯪ ꯎꯕꯁꯤ ꯄꯨꯛꯆꯥꯎ꯫ ꯍꯥꯏꯌꯨ ꯄꯨꯛꯆꯥꯎ, ꯅꯪꯒꯤ ꯋꯥꯔꯤꯗꯣ ꯑꯩꯉꯣꯟꯗ ꯇꯝꯃꯣ." "ꯁꯨꯃꯥꯏꯅ ꯇꯧꯕꯅꯤ ꯏꯆꯦ." ꯄꯨꯛꯆꯥꯎꯅ ꯅꯤꯡꯊꯤꯕꯤ ꯍꯥꯠꯈꯤꯕꯒꯤ ꯋꯥꯔꯤ ꯑꯃꯗꯤ ꯍꯧꯖꯤꯛ ꯏꯃꯨꯡꯗ ꯇꯝꯅꯕꯒꯤ ꯋꯥꯔꯤ ꯄꯨꯝꯕ ꯂꯤꯔꯝꯃꯤ꯫ ꯑꯗꯨꯕꯨ ꯑꯃꯥꯏꯕꯤꯗꯨ ꯚꯨꯠ ꯄ꯭ꯔꯦꯠꯀꯤ ꯋꯥꯁꯤꯃꯗꯤ ꯃꯉꯣꯟꯗ ꯌꯥꯝꯅ ꯑꯀꯤꯕ ꯑꯃ ꯑꯣꯏꯕꯅ ꯄꯨꯛꯆꯥꯎꯒꯤ ꯃꯇꯦꯡ ꯄꯥꯡꯕ ꯉꯝꯂꯔꯣꯏ ꯍꯥꯏꯗꯅ ꯁꯦꯡꯅ ꯍꯥꯏꯗꯣꯛꯂꯝꯃꯤ꯫ "ꯄꯨꯛꯆꯥꯎ, ꯅꯪꯅ ꯆꯤꯡꯅꯔꯤꯕꯗꯣ ꯑꯆꯨꯝꯕꯅꯤ꯫ ꯅꯪꯒꯤ ꯅꯨꯄꯤ ꯑꯍꯜꯅꯤ ꯚꯨꯠ ꯑꯗꯣ꯫ ꯑꯗꯣ ꯋꯥꯔꯧ ꯌꯥꯗꯦꯀꯣ ꯄꯨꯛꯆꯥꯎ, ꯅꯆꯦꯗꯤ ꯃꯗꯨꯒꯤ ꯂꯥꯏ ꯐꯠꯇꯕ ꯚꯨꯠ ꯇꯤꯟ ꯇꯥꯟꯕꯒꯤ ꯊꯕꯛꯇꯣ ꯀꯤꯔꯦ꯫ ꯌꯥꯝꯅ ꯈꯨꯗꯣꯡꯊꯤꯕ ꯑꯃꯁꯨ ꯅꯪꯈ꯭ꯔꯦ꯫ ꯃꯗꯨꯅ ꯑꯩ ꯃꯗꯨꯒꯤ ꯊꯕꯛꯇꯣ ꯑꯃꯨꯛ ꯍꯟꯅ ꯇꯧꯕ ꯀꯤꯔꯦ꯫ ꯁꯤꯅꯤꯡ ꯁꯤꯠꯇ ꯍꯤꯡꯂꯤꯕꯁꯤꯅꯤ ꯍꯧꯖꯤꯛ ꯄꯨꯛꯆꯥꯎꯅ ꯈꯜꯂꯝꯕꯒ ꯑꯃꯥꯏꯕꯤꯅ ꯍꯥꯏꯔꯛꯄꯒ ꯏꯃꯨꯡꯁꯤ ꯇꯧꯔꯤꯕ ꯃꯑꯣꯡ ꯑꯗꯨ ꯄꯨꯛꯆꯥꯎꯅ ꯃꯔꯝ ꯈꯪꯕꯗꯒꯤ ꯃꯥꯒꯤ ꯌꯨꯝꯗ ꯁꯥ ꯉꯥ ꯊꯣꯡꯗ꯭ꯔꯦ꯫ ꯁꯥ ꯉꯥ ꯊꯣꯡꯗ꯭ꯔꯕꯗꯤ ꯏꯃꯨꯡꯗꯨ ꯀꯔꯤꯁꯨ ꯇꯧꯗꯦ ꯇꯝꯅꯗꯦꯁꯨ ꯄꯨꯛꯆꯥꯎꯅ ꯍꯧꯖꯤꯛ ꯋꯥꯈꯜ ꯇꯥꯔꯦ꯫ ꯌꯨꯝꯗ ꯄꯨꯛꯆꯥꯎꯅ ꯃꯥꯒꯤ ꯅꯨꯄꯤ ꯇꯅꯧꯕꯤꯗ ꯑꯣꯏꯗꯕ ꯈꯔ ꯉꯥꯡꯂꯝꯃꯤ꯫ "ꯂꯥꯏ ꯇꯤꯟ ꯈꯔ ꯀꯟꯕ ꯌꯨꯝꯐꯝ ꯑꯣꯏꯕꯖꯥꯠꯅꯤ ꯅꯨꯄꯤ ꯃꯐꯝꯁꯦ꯫ ꯏꯄꯨꯅ ꯚꯨꯠ ꯁꯥꯟꯅꯔꯝꯕ ꯃꯐꯝꯅꯦꯁꯨ ꯍꯥꯏꯔꯝꯕ ꯂꯩ꯫ ꯑꯗꯨꯒ ꯏꯄꯨꯅ ꯚꯨꯠꯇꯣ ꯂꯣꯏꯁꯤꯜꯂꯝꯗꯅ ꯁꯤꯈꯤꯕꯅꯦꯁꯨ ꯍꯥꯏꯔꯛꯏ ꯑꯃꯥꯏꯕꯤꯅ꯫ ꯁꯥ ꯉꯥ ꯍꯥꯠꯄ ꯌꯥꯈꯤꯔꯣꯏ ꯍꯥꯏꯔꯛꯏ ꯑꯃꯥꯏꯕꯤꯅ꯫ ꯃꯣꯏ ꯃꯄꯥ ꯂꯥꯏꯅ ꯌꯥꯗꯕ ꯇꯧꯔꯣꯏꯁꯤ꯫ ꯑꯩ ꯌꯥꯝꯅ ꯀꯤ ꯏꯃꯨꯡꯁꯤ ꯇꯧꯔꯤꯕꯁꯤ꯫ ꯑꯗꯨꯅꯤ ꯅꯨꯄꯤ, ꯍꯧꯖꯤꯛ ꯑꯩꯈꯣꯏ ꯑꯅꯤ ꯌꯨꯝꯁꯤꯗ ꯁꯥ ꯉꯥ ꯆꯥꯕ ꯃꯇꯝ ꯈꯔ ꯂꯦꯞꯈꯤꯁꯤ." ꯆꯍꯤ 6ꯀꯤ ꯃꯇꯨꯡꯅꯤ꯫ ꯂꯨꯋꯥꯡꯕꯤꯅ ꯆꯍꯤ 5 ꯁꯨꯕ ꯑꯗꯨꯒ ꯂꯦꯝꯕꯅ ꯆꯍꯤ 3 ꯁꯨꯕ ꯃꯇꯝꯅꯤ꯫ ꯅꯣꯡꯃꯅꯤ ꯂꯦꯝꯕꯗꯨ ꯉꯥꯅꯨ ꯌꯦꯟ ꯆꯥꯒꯦꯅ ꯃꯃꯥꯗ ꯅꯤꯡꯉꯥꯏ ꯀꯟꯅ ꯇꯧꯔꯝꯃꯤ꯫ ꯑꯗꯨꯕꯨ ꯃꯃꯥꯅ ꯌꯥꯔꯝꯗꯦ꯫ ꯂꯦꯝꯕꯗꯨ ꯌꯥꯝꯅ ꯁꯥꯎꯔꯝꯃꯤ꯫ ꯅꯨꯃꯤꯗꯥꯡꯅꯤ꯫ ꯂꯦꯝꯕꯗꯨ ꯁꯨꯃꯥꯡꯗ ꯂꯨꯒꯨꯝꯅ ꯎꯞꯄꯒ ꯊꯝꯂꯤꯕ ꯉꯥꯅꯨꯗꯨ ꯀꯟꯅ ꯃꯦꯠꯂꯤ꯫ ꯑꯗꯨꯒ ꯂꯦꯝꯕꯗꯨ ꯆꯥꯛꯈꯨꯝꯗ ꯂꯨꯝꯂꯤꯕ ꯈꯣꯡꯉꯥꯝꯕꯨꯟꯗ ꯌꯥꯎꯕ ꯏꯁꯤꯡ ꯑꯁꯥꯕꯗꯨꯗ ꯉꯥꯅꯨꯗꯨ ꯂꯨꯞꯁꯤꯜꯂꯤ꯫ "ꯏꯇꯣꯝ ꯆꯥꯗꯣꯏꯅꯤ ꯁꯤꯁꯤ꯫ ꯏꯆꯦꯗꯤ ꯑꯩꯒꯤ ꯃꯤꯆꯪ ꯆꯪꯗꯦ, ꯑꯗꯨꯅ ꯄꯤꯖꯔꯣꯏ꯫ ꯃꯁꯤꯒꯤꯗꯤ ꯃꯀꯣꯛꯀ ꯃꯈꯣꯡꯒ ꯃꯈꯨꯠꯀ ꯈꯥꯛꯄꯤꯅꯤ ꯑꯩꯅ." ꯂꯦꯝꯕꯅ ꯉꯥꯅꯨ ꯃꯈꯣꯡꯒ ꯃꯀꯣꯛꯀꯗꯨ ꯊꯥꯗꯠꯂꯒ ꯌꯨꯝꯒꯤ ꯃꯦꯟꯃꯥꯟ ꯇꯥꯗꯕ ꯃꯐꯝ ꯑꯃꯗ ꯉꯥꯅꯨ ꯃꯀꯣꯛꯀ ꯃꯈꯣꯡꯒꯗꯨ ꯂꯣꯠꯁꯤꯟꯈ꯭ꯔꯦ꯫
ꯂꯦꯝꯕꯁꯨ ꯑꯉꯥꯡꯅꯤꯅ ꯃꯥꯅ ꯉꯥꯅꯨ ꯂꯣꯠꯂꯤꯕꯗꯨ ꯀꯥꯎꯊꯣꯛꯈ꯭ꯔꯦ꯫ ꯅꯨꯃꯤꯠꯁꯤꯗꯒꯤ ꯑꯃꯨꯛ ꯄꯨꯛꯆꯥꯎꯒꯤ ꯌꯨꯝ ꯅꯤꯡꯊꯤꯕꯤꯅ ꯅꯩꯕ ꯍꯧꯔꯛꯂꯦ꯫ ꯄꯨꯛꯆꯥꯎꯁꯨ ꯂꯦꯝꯕꯅ ꯂꯣꯠꯁꯤꯟꯈꯤꯕ ꯉꯥꯅꯨ ꯃꯀꯣꯛ ꯃꯈꯣꯡꯗꯨ ꯂꯦꯝꯕꯗ ꯐꯨꯗꯨꯅ ꯊꯤꯕꯁꯨ ꯐꯪꯗ꯭ꯔꯦ꯫ ꯂꯦꯝꯕꯁꯨ ꯄꯨꯛꯆꯥꯎꯅ ꯆꯍꯤ ꯑꯃꯔꯣꯝ ꯐꯨꯕ ꯂꯦꯞꯇꯦ꯫ ꯑꯗꯨꯕꯨ ꯄꯨꯛꯆꯥꯎꯒꯤ ꯅꯨꯄꯤꯗꯤ ꯌꯨꯝꯗ ꯃꯤ ꯂꯩꯇ ꯃꯇꯝꯗ ꯅꯤꯡꯊꯤꯕꯤꯅ ꯌꯥꯝ ꯁꯥꯊꯤꯅ ꯀꯤꯍꯟ ꯈꯪꯍꯟꯕꯗ ꯇꯅꯧꯕꯤ ꯋꯥꯈꯜ ꯂꯩꯅꯥ ꯅꯥꯔꯛꯇꯨꯅ ꯉꯥꯎꯗꯨꯅ ꯆꯠꯄ ꯍꯧꯔꯛꯂꯦ꯫ ꯌꯨꯝꯗ ꯆꯪꯕ ꯀꯤꯔꯦ꯫ ꯑꯗꯨꯒ ꯃꯇꯝ ꯈꯔ ꯂꯩꯔꯒ ꯄꯨꯛꯆꯥꯎꯒꯤ ꯅꯨꯄꯤꯗꯨ ꯅꯣꯡꯃ ꯏꯪꯈꯣꯜꯒꯤ ꯄꯨꯈ꯭ꯔꯤ ꯃꯅꯨꯡꯗꯨꯗ ꯁꯤꯔꯒ ꯂꯩꯔꯝꯂꯦ꯫ ꯂꯦꯝꯕꯁꯨ ꯄꯨꯛꯆꯥꯎꯅ ꯐꯨꯕꯗ ꯃꯀꯣꯛ ꯈꯔ ꯌꯥꯗ꯭ꯔꯦ꯫ ꯂꯨꯋꯥꯡꯕꯤꯁꯨ ꯃꯅꯥꯎꯅꯨꯄꯥ ꯁꯦꯟꯅꯕ ꯑꯃꯗꯤ ꯃꯃꯥ ꯁꯤꯕꯒꯤ ꯋꯥꯈꯜꯗ ꯋꯥꯈꯜ ꯄꯨꯕ ꯊꯥꯡꯕ ꯉꯝꯗꯅ ꯄꯤꯛꯂꯤꯕ ꯅꯨꯄꯤ ꯃꯆꯥ ꯑꯃ ꯍꯥꯏꯕꯗꯨ ꯑꯣꯏꯔꯦ ꯉꯁꯤꯗꯤ꯫ ꯄꯨꯛꯆꯥꯎꯗꯨ ꯉꯁꯥꯏꯗꯒꯤ ꯃꯥꯒꯤ ꯐꯠꯇ꯭ꯔꯕ ꯍꯧꯈ꯭ꯔꯕ ꯊꯧꯗꯣꯛꯁꯤꯡꯗꯨ ꯊꯣꯡꯖꯜꯒꯤ ꯃꯅꯨꯡꯗ ꯂꯦꯞꯂꯤꯕꯤ ꯅꯨꯄꯤꯗꯨꯗ ꯌꯦꯡꯂꯒ ꯃꯈꯨꯠ ꯂꯣꯟꯅꯗꯨꯅ ꯈꯨꯔꯨꯝꯂꯒ ꯅꯤꯡꯁꯤꯡꯗꯨꯅ ꯀꯞꯂꯤ꯫ ꯍꯧꯖꯤꯛ ꯂꯩꯅꯔꯤꯕ ꯌꯨꯝ ꯑꯁꯤꯗꯤ ꯑꯅꯧꯕ ꯁꯥꯕ ꯌꯨꯝꯅꯤ꯫ ꯑꯗꯨꯕꯨ ꯌꯨꯝꯐꯝ ꯑꯁꯤꯗꯤ ꯍꯥꯟꯅꯒꯤ ꯌꯨꯝꯐꯝꯅꯤ꯫ ꯑꯗꯨꯒ ꯍꯥꯟꯅꯒꯤ ꯌꯨꯝꯗꯨꯗꯤ ꯂꯦꯝꯕꯅ ꯂꯣꯠꯁꯤꯟꯈꯤꯕ ꯉꯥꯅꯨ ꯁꯥꯗꯨ ꯊꯤꯕ ꯐꯪꯗꯕꯗꯒꯤ ꯃꯩ ꯊꯥꯗꯣꯛꯇꯨꯅ ꯃꯥꯡꯍꯟꯈ꯭ꯔꯦ꯫ ꯑꯗꯨꯒ ꯉꯁꯤꯅ ꯑꯃꯨꯛ ꯑꯅꯧꯕ ꯌꯨꯝ ꯑꯁꯤꯗ ꯃꯇꯝ ꯀꯨꯏꯔꯕꯒꯤ ꯇꯨꯡꯗ ꯈꯣꯏꯔꯥꯕꯅ ꯂꯦꯝꯕꯗ ꯏꯟꯁꯤꯜꯂꯒ ꯉꯥꯅꯨꯗꯨ ꯆꯥꯛꯈꯨꯝꯅ ꯊꯣꯡꯍꯜꯂꯨꯕꯗꯒꯤ ꯊꯣꯛꯂꯤꯕ ꯑꯀꯤꯕ ꯊꯧꯗꯣꯛꯅꯤ꯫ ꯃꯇꯝ ꯈꯔ ꯍꯧꯈ꯭ꯔꯦ꯫ ꯄꯨꯛꯆꯥꯎꯒꯤ ꯌꯨꯝ ꯍꯥꯟꯅꯒꯨꯝ ꯏꯪꯅ ꯂꯩꯔꯦ꯫ ꯈꯣꯏꯔꯥꯕꯗꯨ ꯃꯄꯥꯗꯣ ꯂꯥꯟꯖꯥꯎꯅ ꯉꯥꯡꯂꯤ꯫ "ꯏꯕꯨꯡꯉꯣ, ꯑꯉꯥꯡ ꯃꯆꯥ ꯇꯥꯒꯨꯝꯁꯤ꯫ ꯑꯉꯥꯎꯕ ꯃꯔꯛꯇ ꯑꯉꯥꯎꯕ ꯁꯥꯒꯅꯨ꯫ ꯑꯖꯦ, ꯑꯅꯤ ꯉꯥꯎꯔꯁꯨ ꯑꯃꯗꯤ ꯉꯥꯎꯗꯦ꯫ ꯉꯥꯎꯗꯕꯗꯨꯅꯤ ꯑꯩꯅ ꯅꯨꯡꯁꯤꯔꯤꯕꯁꯤ꯫ ꯑꯗꯣ ꯃꯥꯕꯨ ꯄꯣꯛꯂꯤꯕꯗꯨꯗꯤ ꯀꯅꯥꯅꯣ ꯀꯔꯤꯅꯣ ꯈꯪꯂꯤꯕ ꯅꯠꯇ꯭ꯔꯣ ꯅꯪꯅ? ꯑꯖꯦ, ꯑꯗꯨꯗꯤ ꯃꯣꯏ ꯏꯃꯨꯡꯒꯤ ꯋꯥꯔꯤꯅꯤ꯫ ꯑꯩꯒꯤꯁꯤꯗꯤ ꯂꯨꯋꯥꯡꯕꯤꯒꯤ ꯅꯨꯡꯁꯤ ꯃꯔꯤꯅꯤ꯫ ꯐꯔꯦ, ꯑꯗꯨꯗꯤ ꯑꯩ ꯅꯪꯅ ꯈꯟꯕ ꯇꯧꯕ ꯊꯕꯛꯇꯣ ꯀꯔꯤꯝꯇ ꯑꯊꯤꯡꯕ ꯄꯤꯔꯔꯣꯏ꯫ ꯑꯗꯣ ꯄꯨꯛꯆꯥꯎꯅ ꯍꯥꯠꯇꯣꯛꯂꯒ ꯑꯣꯛꯇꯕꯤ ꯃꯤꯡꯊꯣꯜ ꯄꯤꯁꯤꯟꯈ꯭ꯔꯕꯤ ꯅꯗꯣꯝꯆꯥ ꯅꯤꯡꯊꯤꯕꯤꯗꯨꯒꯤ ꯃꯔꯝꯗ ꯅꯪꯅ ꯂꯩꯀꯥꯏꯗ ꯑꯆꯨꯝꯕ ꯄꯨꯊꯣꯛꯄ ꯉꯝꯂꯕ ꯑꯩ ꯅꯪꯉꯣꯟꯗ ꯑꯌꯦꯠꯄ ꯑꯝꯇ ꯄꯤꯔꯣꯏ." ꯗꯣꯂꯥꯟꯖꯥꯎꯗ ꯇꯨꯃꯤꯟꯅ ꯑꯃꯨꯛ ꯂꯩꯔꯒ, "ꯃꯇꯝꯗꯣ ꯑꯩꯅ ꯍꯥꯏꯕ ꯑꯃꯠꯇ ꯂꯩꯀꯥꯏꯅ ꯊꯥꯖꯈꯤꯗꯦ꯫ ꯑꯩ ꯑꯉꯥꯎꯕ ꯇꯥꯈꯤꯕꯅꯤ꯫ ꯅꯤꯡꯊꯤꯕꯤ ꯄꯨꯛꯆꯥꯎꯅ ꯍꯥꯠꯄꯅꯤ ꯍꯥꯏꯕꯗ ꯑꯩꯕꯨ ꯂꯩꯀꯥꯏꯅ ꯑꯉꯥꯎꯕ ꯃꯤꯑꯣꯏ ꯑꯃꯒꯨꯝ ꯂꯣꯏꯅꯈꯤꯕꯅꯤ, ꯇꯤꯟ ꯁꯤꯠꯈꯤꯕꯅꯤ꯫ ꯅꯃꯥꯅ ꯐꯥꯎꯕ ꯑꯩꯁꯦ ꯑꯉꯥꯎꯕꯅꯤ ꯍꯥꯏꯈꯤꯕꯅꯤ." ꯈꯣꯏꯔꯥꯕꯒꯤ ꯃꯃꯥ ꯃꯦꯝꯍꯜꯗꯨ ꯂꯥꯇꯣꯟ ꯃꯇꯣꯟ ꯀꯛꯄꯝ ꯄꯥꯏꯔꯒ ꯆꯪꯂꯛꯏ꯫ "ꯏꯕꯨꯡꯉꯣ, ꯃꯈꯥꯔꯣꯝꯒꯤ ꯏꯆꯦ ꯀꯣꯝꯕꯤꯍꯣꯏꯒꯤ ꯐꯛꯂꯥꯡꯗꯣ ꯌꯥꯝ ꯅꯣꯝꯂꯝꯃꯦ ꯍꯥꯏꯌꯦ꯫ ꯑꯗꯨꯅ ꯅꯨꯃꯤꯗꯥꯡ ꯋꯥꯏꯔꯝ ꯀꯩꯀꯩꯅꯣ ꯈꯤꯇ ꯊꯥꯗꯣꯛꯁꯤ." "ꯀꯩꯀꯩ ꯍꯥꯏꯗꯤ ꯀꯩꯅꯣ ꯏꯃꯥ?" "ꯑꯣ, ꯇꯝꯅꯔꯤꯅꯤꯗꯅ ꯅꯤꯡꯊꯤꯕꯤꯒꯤ ꯊꯋꯥꯏ ꯃꯤꯔꯦꯜꯗꯨꯅ." "ꯅꯤꯡꯊꯤꯕꯤ ꯍꯥꯏꯗꯤ ꯀꯅꯥꯅꯣ ꯏꯃꯥ?" "ꯅꯣꯏ ꯈꯨꯔꯥ ꯄꯨꯛꯆꯥꯎꯒꯤ ꯅꯨꯄꯤ ꯑꯍꯜꯅꯤ꯫ ꯄꯨꯛꯆꯥꯎꯅ ꯍꯥꯠꯈꯤꯕ ꯅꯗꯣꯝꯆꯥ ꯅꯤꯡꯊꯤꯕꯤ ꯑꯣꯏꯗꯣꯏꯅꯦ ꯍꯧꯖꯤꯛ ꯃꯊꯤ ꯀꯟꯅ ꯐꯣꯡꯂꯛꯂꯤꯕꯁꯤ." ꯈꯣꯏꯔꯥꯕꯗꯨ ꯃꯇꯣꯝꯇ, ꯑꯩꯅ ꯃꯔꯤ ꯃꯈꯣꯡ ꯈꯔ ꯀꯣꯠꯄ ꯊꯤꯕ ꯍꯧꯔꯛꯄꯁꯤꯗ ꯏꯗꯣꯝꯆꯥꯁꯦ ꯑꯩꯒꯤ ꯃꯇꯦꯡ ꯃꯤꯔꯛꯄ ꯑꯣꯏꯗꯧꯔꯤꯅꯤ꯫ ꯃꯥꯅ ꯃꯊꯤ ꯐꯣꯡꯂꯛꯂꯤꯕꯁꯦ ꯏꯊꯧꯕꯨꯗꯤ ꯅꯠꯇꯦꯕꯣ꯫ ꯑꯗꯣ ꯃꯤ ꯍꯥꯠꯄ ꯍꯥꯏꯕꯁꯤꯗꯤ ꯐꯠꯇꯦꯗꯅ꯫ ꯑꯗꯨꯒ ꯑꯋꯥꯕ ꯑꯀꯤ ꯑꯈꯪꯁꯤꯅ ꯂꯨꯋꯥꯡꯕꯤꯒ ꯂꯦꯝꯕꯒꯗ ꯇꯥꯍꯜꯂꯤꯕ ꯍꯅꯨꯕ ꯅꯪ ꯑꯩꯅ ꯅꯨꯡꯉꯥꯏꯅꯤ꯫ ꯃꯃꯥꯒꯤ ꯃꯍꯨꯠ ꯁꯤꯜꯂꯤꯕ ꯂꯨꯋꯥꯡꯕꯤ ꯅꯪꯒꯤ ꯅꯄꯥꯁꯦ ꯑꯩꯅ ꯋꯥꯔꯛꯄ ꯇꯥꯔꯦ꯫ ꯅꯪ ꯁꯥꯎꯅꯨꯀꯣ꯫ ꯅꯣꯏ ꯍꯩ ꯉꯥꯅꯨꯗꯣ ꯍꯟꯗꯛꯇꯤ ꯑꯩ ꯈꯨꯠꯇ ꯈꯔ ꯇꯨꯝꯕ ꯇꯥꯔꯦ." ꯗꯣꯂꯥꯟꯖꯥꯎꯅ, "ꯀꯔꯤꯅꯣ ꯏꯕꯨꯡꯉꯣ, ꯎꯁꯤꯠꯇ꯭ꯔꯤꯔꯥ? ꯅꯃꯥ ꯏꯕꯥꯅꯤꯒꯤ ꯋꯥꯔꯤꯁꯤ ꯇꯥꯔꯒ ꯀꯔꯤ ꯋꯥꯔꯤꯅꯣ ꯕꯥꯁꯤ? ꯑꯩꯗꯤ ꯑꯝꯇ ꯇꯥꯍꯧꯗ꯭ꯔꯤ." ꯃꯁꯤꯗꯤ ꯍꯩ ꯑꯉꯥꯎꯕꯧ, ꯂꯥꯏ ꯇꯤꯟ ꯊꯥꯗꯣꯛꯄꯒꯤ ꯋꯥꯅꯤ ꯈꯟꯅꯔꯤꯕꯁꯦ." "ꯀꯔꯤ ꯊꯥꯗꯣꯛꯇꯣꯏꯅꯣ ꯏꯃꯥ?" "ꯃꯌꯥꯝꯒꯤ ꯆꯠꯅꯕꯤꯗꯣ ꯊꯥꯗꯣꯛ ꯇꯥꯔꯦꯗꯅ, ꯇꯝꯅꯔꯩ ꯕꯨꯠ ꯆꯪꯉꯛꯇꯅꯕ ꯁꯟ ꯑꯃ ꯂꯩꯕꯥꯛꯅ ꯁꯥꯔꯒ." ꯗꯣꯂꯥꯟꯖꯥꯎꯗꯣ ꯃꯥꯒꯤ ꯅꯨꯄꯤꯗ, "ꯃꯦꯝꯃ, ꯏꯕꯨꯡꯉꯣ, ꯅꯪꯅ ꯍꯧꯖꯤꯛ ꯅꯇꯣꯝꯇ ꯆꯤꯔꯣꯏ ꯌꯥꯝꯅ ꯂꯣꯟꯈꯤꯕꯗꯣ ꯊꯕꯛ ꯑꯣꯏꯅ ꯄꯥꯡꯊꯣꯛꯂꯁꯤ꯫ ꯄꯨꯛꯆꯥꯎꯒꯤ ꯌꯨꯝꯗ ꯁꯥ ꯉꯥ ꯊꯣꯡꯕ ꯌꯥꯗꯦ ꯍꯥꯏꯕꯁꯤꯃ ꯑꯩꯈꯣꯏ ꯈꯪꯂꯦ꯫ ꯑꯗꯨꯅ ꯏꯕꯨꯡꯉꯣ, ꯅꯪꯒꯤ ꯊꯣꯛꯄ ꯇꯧꯔꯒ ꯂꯦꯝꯕꯗꯣ ꯊꯕꯛ ꯑꯣꯏꯅ ꯁꯤꯖꯤꯟꯅꯔꯣ ꯏꯕꯨꯡꯉꯣ, ꯀꯥꯟꯅꯗꯦ." "ꯑꯗꯨꯅꯦ ꯕꯥꯖꯤ ꯑꯩꯅ ꯈꯜꯂꯤꯁꯤꯁꯨ꯫ ꯂꯨꯋꯥꯡꯕꯤ ꯍꯣꯏꯁꯦ ꯌꯨꯝꯁꯤꯗ ꯄꯥꯞ ꯆꯦꯟꯕꯒꯨꯝ ꯂꯩꯍꯟꯕꯗꯤ ꯌꯥꯔꯣꯏ꯫ ꯕꯨꯠꯁꯦ ꯑꯩꯅ ꯁꯣꯏꯗꯅ ꯇꯥꯟꯒꯅꯤ ꯏꯃꯥ." "ꯍꯥꯏꯌꯦ, ꯅꯣꯏꯒꯤꯗꯣ ꯀꯤꯗꯤ ꯀꯤꯍꯜꯂꯛꯀꯅꯨꯀꯣ ꯏꯕꯨꯡꯉꯣ." ꯅꯨꯡꯊꯤꯜꯗꯨ ꯂꯨꯋꯥꯡꯕꯤꯗꯨ ꯃꯥꯡꯒꯣꯜꯗ ꯐꯤ ꯁꯥꯔꯤ꯫ ꯑꯗꯨꯕꯨ ꯂꯨꯋꯥꯡꯕꯤꯗꯤ ꯃꯥꯒꯤ ꯌꯨꯝꯗ ꯇꯝꯅꯔꯤꯕ ꯕꯨꯠ ꯑꯁꯤ ꯃꯃꯥꯒꯤ ꯊꯋꯥꯏꯅꯤ ꯑꯗꯨꯝ ꯈꯟꯗꯣꯛꯆꯔꯤ꯫ ꯂꯨꯋꯥꯡꯕꯤꯗꯨ ꯐꯤꯁꯥꯀꯣꯜꯗ ꯐꯤ ꯁꯥꯔꯤꯉꯩ ꯏꯃꯨꯡꯗ ꯏꯁꯤꯡ ꯁꯧꯕꯒꯤ ꯃꯈꯣꯜ ꯇꯥꯏ꯫ ꯂꯨꯋꯥꯡꯕꯤꯅ, "ꯕꯦꯝꯕꯥ, ꯕꯦꯝꯕꯥ." "ꯑꯩ ꯀꯩꯝꯇ ꯈꯪꯗ꯭ꯔꯤ, ꯅꯣꯏ ꯊꯣꯛꯄ ꯇꯧꯔꯣ, ꯑꯗꯨꯝ ꯂꯩꯅꯔꯣ ꯑꯗꯨꯃꯥꯏꯅ." ꯏꯃꯨꯡꯗ ꯑꯣꯛ ꯈꯣꯡꯕꯒꯤ ꯃꯈꯣꯜ ꯑꯃꯨꯛ ꯂꯨꯋꯥꯡꯕꯤꯅ ꯇꯥꯏ꯫ ꯂꯨꯋꯥꯡꯕꯤꯗꯨ ꯐꯤ ꯁꯥꯅ ꯏꯃꯨꯡꯗ ꯇꯞꯅ ꯌꯦꯡꯂꯒ,
ꯀꯥꯏꯗꯤ ꯑꯣꯛ ꯃꯈꯣꯜ ꯑꯁꯤꯗꯤ ꯏꯃꯨꯡꯗ ꯑꯣꯛ ꯆꯪꯂꯒ ꯏꯁꯤꯡ ꯊꯛꯂꯤ ꯖꯥꯠꯂꯥ ꯏꯕꯨꯡꯉꯣ ꯏꯕꯨꯡꯉꯣ ꯃꯁꯤꯁꯨ ꯀꯥꯏꯗ ꯆꯠꯈ꯭ꯔꯕ ꯖꯥꯠꯅꯣ ꯏꯃꯨꯡꯗꯒꯤ ꯅꯨꯄꯤ ꯑꯃꯅ ꯌꯥꯝ ꯁꯥꯎꯅ ꯏꯕꯨꯡꯉꯣ ꯂꯩꯇꯦ ꯂꯨꯋꯥꯡꯕꯤꯗꯨ ꯈꯪꯄ꯭ꯔꯦꯛ ꯈꯪꯅ ꯍꯦ ꯀꯅꯥꯅꯣ ꯏꯃꯨꯡꯗ ꯂꯩꯗꯣ ꯍꯥ ꯅꯤꯡꯊꯤꯕꯤꯅꯦ ꯅꯤꯡꯊꯤꯕꯤ ꯂꯨꯋꯥꯡꯕꯤꯗꯨ ꯈꯣꯟꯖꯦꯜꯗꯨ ꯇꯥꯕꯗ ꯐꯤꯁꯥꯀꯣꯜꯗꯒꯤ ꯐꯜ ꯂꯥꯎꯅ ꯆꯣꯡꯊꯔꯒ ꯊꯣꯡꯒꯥꯜꯂꯝꯗ ꯍꯣꯠꯇꯅ ꯆꯦꯟꯊꯣꯔꯛꯏ ꯏꯁ ꯀꯔꯤ ꯃꯈꯣꯟ ꯍꯧꯖꯤꯛꯀꯤꯗꯨꯗꯤ ꯑꯗꯨꯒ ꯅꯤꯡꯊꯤꯕꯤ ꯍꯥꯏꯁꯤꯅ ꯀꯅꯥꯅꯣ ꯅꯠꯇ꯭ꯔꯒ ꯑꯩꯈꯣꯏ ꯏꯕꯨꯡꯉꯣꯅ ꯑꯩꯉꯣꯟꯗ ꯂꯛꯅꯩ ꯖꯥꯠꯂꯥ ꯆꯩ ꯑꯃ ꯄꯥꯏꯔꯒ ꯆꯪꯒꯦ ꯑꯗꯨꯒ ꯏꯕꯨꯡꯉꯣ ꯅꯪ ꯂꯥꯝꯃꯒ ꯀꯜꯂꯒ ꯐꯨꯒꯦ ꯌꯦꯡꯉꯣ ꯅꯪ ꯉꯁꯤꯗꯤ ꯂꯨꯋꯥꯡꯕꯤꯗꯨ ꯌꯨꯝꯗ ꯑꯃꯨꯛ ꯇꯞꯅ ꯌꯥꯝ ꯀꯤꯅ ꯆꯪꯂꯛꯏ ꯑꯗꯨꯒ ꯃꯪꯒꯣꯜꯒꯤ ꯌꯨꯝꯖꯥꯎ ꯆꯪꯐꯝ ꯊꯣꯡꯖꯥꯎ ꯃꯄꯥꯜꯗ ꯂꯦꯞꯂꯒ ꯏꯕꯨꯡꯉꯣ ꯊꯣꯛꯂꯛꯑꯣ ꯅꯪꯒꯤꯗꯨꯒꯨꯝꯕ ꯃꯊꯧ ꯍꯣꯛꯇꯕꯗꯣ ꯇꯧꯔꯛꯀꯅꯨ ꯑꯝꯇ ꯏꯃꯨꯡꯗ ꯁꯥ ꯁꯦꯝꯕ ꯃꯥꯟꯕ ꯃꯈꯣꯜ ꯑꯃ ꯀꯣꯛ ꯀꯣꯛ ꯂꯥꯎꯅ ꯍꯧꯅ ꯑꯃꯨꯛ ꯇꯥꯔꯛꯏ ꯂꯨꯋꯥꯡꯕꯤꯗꯨ ꯀꯤꯔꯕꯁꯨ ꯏꯃꯨꯡꯗ ꯆꯪꯅꯤꯡꯕꯅ ꯂꯣꯏꯔꯤ ꯏꯕꯨꯡꯉꯣ ꯅꯤꯡꯊꯤꯕꯤ ꯍꯥꯏꯁꯤ ꯀꯅꯥꯅꯣ ꯍꯥ ꯏꯃꯨꯡꯗ ꯀꯣꯛ ꯀꯣꯛ ꯂꯥꯎꯕꯒꯤ ꯃꯈꯣꯜꯗꯨ ꯈꯪꯂꯦꯞ ꯂꯦꯞꯄꯒ ꯅꯣꯏ ꯅꯃꯥꯅꯦ ꯅꯣꯏ ꯅꯄꯥꯒꯤ ꯅꯨꯄꯤ ꯅꯣꯏ ꯅꯃꯥꯅꯦ ꯏꯃꯥ ꯅꯪ ꯑꯣꯏꯗꯣꯏꯔꯣ ꯑꯗꯨꯗꯤ ꯍꯥ ꯏꯃꯥ ꯆꯠꯂꯣ ꯁꯤꯗ ꯆꯪꯂꯛꯀꯅꯨ ꯅꯣꯏ ꯅꯄꯥꯒꯤ ꯅꯃꯥꯔ ꯑꯩꯁꯦ ꯍꯥ ꯌꯨꯝꯄꯥꯛꯁꯤꯅ ꯀꯛꯁꯅꯤ ꯅꯪꯁꯨꯀꯣ ꯅꯉꯛꯇꯣ ꯂꯨꯋꯥꯡꯕꯤꯗꯨ ꯏꯃꯨꯡꯗꯒꯤ ꯉꯥꯡꯂꯛꯂꯤꯕ ꯈꯣꯟꯖꯦꯜꯗꯨꯗ ꯃꯁꯥꯗꯨ ꯍꯨꯃꯥꯡ ꯉꯥꯛꯇ ꯉꯥꯏꯈ꯭ꯔꯦ ꯃꯃꯤꯠ ꯃꯃꯥꯏꯗꯨ ꯑꯀꯤꯕꯒꯤ ꯄꯤꯔꯥꯡꯅ ꯄꯨꯝꯆꯣꯠ ꯆꯣꯠꯂꯤ ꯂꯨꯋꯥꯡꯕꯤꯗꯨ ꯈꯣꯟꯖꯦꯜ ꯍꯧꯅ ꯀꯞꯄꯛꯏ ꯃꯁꯤ ꯏꯕꯨꯡꯉꯣ ꯅꯈꯣꯏ ꯀꯅꯥ ꯂꯩꯒꯦ ꯍꯣꯏ ꯌꯨꯝꯁꯤ ꯀꯩꯅꯣꯝ ꯇꯧꯔꯦ ꯃꯁꯤ ꯏꯕꯨꯡꯉꯣ ꯂꯨꯋꯥꯡꯕꯤꯅ ꯈꯣꯟꯖꯦꯜ ꯍꯧꯅ ꯀꯞꯂꯛꯄꯗꯨꯗ ꯆꯥꯛꯈꯨꯝꯗꯒꯤ ꯃꯁꯝ ꯃꯅꯥ ꯁꯅꯥꯡ ꯇꯥꯕꯤ ꯃꯃꯤꯠ ꯃꯅꯥ ꯏꯁꯤꯡꯗ ꯐꯨꯠꯇꯣꯛꯈꯤꯕꯤ ꯃꯥꯟꯕꯤ ꯃꯤꯠꯀꯤ ꯉꯧꯗꯣꯡ ꯌꯥꯎꯗꯕꯤ ꯃꯃꯤꯠ ꯉꯧꯔꯣꯛ ꯉꯧꯕꯤ ꯃꯃꯤꯠ ꯃꯅꯥ ꯃꯃꯥꯏ ꯄꯣꯞꯊꯣꯛꯂꯒ ꯎꯟꯁꯥ ꯀꯨꯔꯣꯟ ꯍꯨꯕꯤ ꯃꯈꯨꯠ ꯃꯁꯥ ꯏꯁꯤꯡꯗ ꯐꯨꯠꯂꯨꯕꯒꯤ ꯃꯇꯣꯡ ꯑꯌꯥꯝꯕ ꯀꯦꯟꯈꯤꯕꯒꯤ ꯍꯛꯆꯥꯡꯗ ꯁꯔꯨ ꯈꯔ ꯎꯔꯕꯤ ꯅꯤꯡꯊꯤꯕꯤꯗꯨ ꯃꯈ꯭ꯌꯥꯗ ꯐꯥꯛꯇꯣꯛꯂꯒ ꯊꯥꯡꯅ ꯌꯥꯟꯈꯤꯕꯒꯤ ꯆꯩꯔꯨꯡꯒ ꯈꯗꯥꯡꯒꯗꯨ ꯁꯦꯒꯥꯏꯔꯒ ꯊꯔꯥꯛ ꯌꯥꯜꯂꯒ ꯃꯈꯨꯠꯇ ꯌꯣꯝꯄꯥꯛ ꯑꯃ ꯄꯥꯏꯔꯒ ꯅꯤꯡꯊꯤꯕꯤꯗꯨ ꯃꯝꯂꯤꯕ ꯆꯥꯛꯈꯨꯝꯗꯨꯗꯒꯤ ꯃꯪꯒꯣꯜꯂꯣꯝꯗ ꯇꯞꯅ ꯊꯣꯛꯂꯛꯄꯗꯨ ꯎꯕꯗ ꯂꯨꯋꯥꯡꯕꯤꯗꯨ ꯈꯣꯟꯖꯦꯜ ꯊꯣꯛꯅ ꯀꯞꯂꯥꯎ ꯂꯥꯎꯔꯒ ꯆꯦꯟꯊꯣꯔꯛꯄꯗ ꯁꯨꯃꯥꯡꯗ ꯈꯣꯏꯔꯥꯕꯗ ꯗꯣꯝ ꯂꯥꯎꯅ ꯑꯃꯨꯛ ꯊꯦꯡꯖꯤꯜꯂꯤ ꯑꯗꯨꯒ ꯂꯨꯋꯥꯡꯕꯤꯗꯨ ꯈꯣꯏꯔꯥꯕꯗ ꯈꯪꯄ꯭ꯔꯦꯛ ꯈꯪꯂꯒ ꯋꯥꯟꯊꯈ꯭ꯔꯦ ꯂꯦꯝꯕꯁꯨ ꯈꯣꯏꯔꯥꯕꯒ ꯂꯥꯛꯃꯤꯟꯅꯔꯝꯃꯤ ꯈꯣꯏꯔꯥꯕꯅ ꯂꯦꯝꯕ ꯅꯆꯦꯁꯤꯅꯣ ꯑꯩ ꯁꯥ ꯊꯣꯡꯕꯗꯤ ꯌꯥꯝ ꯆꯣꯞꯄꯤꯁꯦ ꯐꯥꯔꯒ ꯃꯌꯥꯗ ꯁꯥ ꯊꯣꯡꯕ ꯍꯩꯒꯤ ꯉꯁꯤꯗꯤ ꯅꯪ ꯉꯁꯤꯗꯤ ꯑꯩꯅ ꯍꯥꯠꯄ ꯇꯥꯔꯦ ꯁꯥ ꯃꯥꯃꯤ ꯚꯨꯠꯅ ꯏꯃꯨꯡꯗꯒꯤ ꯅꯤꯡꯊꯤꯕꯤꯅ ꯌꯨꯝꯗ ꯁꯥ ꯊꯣꯡꯕ ꯌꯥꯔꯣꯏ ꯀꯣꯟꯗꯁꯨ ꯐꯨꯠꯄ ꯌꯥꯔꯣꯏ ꯅꯣꯏ ꯑꯩꯉꯣꯟꯗ ꯀꯥꯏꯍꯧꯒꯅꯨ ꯇꯥꯕꯗ ꯇꯨꯖꯨꯡꯂꯕ ꯅꯤꯡꯊꯤꯕꯤꯒꯤ ꯑꯀꯤꯕ ꯑꯀꯟꯕ ꯈꯣꯟꯖꯦꯜꯗꯨ ꯇꯥꯕꯗ ꯂꯩꯀꯥꯏ ꯃꯤꯌꯥꯝꯗꯨ ꯊꯣꯡꯒꯥꯜꯗ ꯀꯨꯝꯍꯩꯒꯨꯝ ꯍꯨꯞꯇꯨꯅ ꯌꯦꯡꯅꯔꯤ ꯏꯃꯨꯡꯂꯣꯝꯗ ꯂꯨꯋꯥꯡꯕꯤꯗꯤ ꯂꯦꯝꯕꯅ ꯂꯥꯛꯅꯔꯤ ꯂꯣꯂꯥꯟꯖꯥꯎꯒ ꯃꯦꯝꯍꯜꯒꯁꯨ ꯂꯨꯋꯥꯡꯕꯤꯒꯤ ꯃꯅꯥꯛꯇ ꯆꯦꯟꯁꯤꯜꯂꯛꯏ ꯑꯗꯨꯒ ꯂꯨꯋꯥꯡꯕꯤꯒꯤ ꯈꯣꯡꯌꯥꯗꯨ ꯀꯟꯅ ꯅꯣꯏꯔꯤ ꯑꯗꯨꯒ ꯁꯣꯝꯗꯅ ꯀꯔꯟ ꯇꯥꯕꯗ ꯂꯥꯛꯅ ꯐꯥꯅꯕ ꯉꯝꯗꯕ ꯈꯣꯏꯔꯥꯕꯗꯨ ꯄꯨꯛꯆꯥꯎꯍꯣꯏꯒꯤ ꯌꯦꯡꯒꯣꯜꯗꯒꯤ ꯉꯥꯅꯨ ꯍꯥꯇꯝ ꯍꯥꯍꯥ ꯀꯥꯝꯕ ꯑꯆꯧꯕ ꯑꯃ ꯄꯦꯠ ꯂꯥꯎꯅ ꯃꯦꯠꯂꯒ ꯏꯃꯨꯡꯗ ꯄꯥꯏꯔꯒ ꯆꯦꯟꯁꯤꯟꯈꯤ ꯈꯣꯏꯔꯥꯕꯗꯨ ꯃꯈ꯭ꯋꯥꯡꯗ ꯊꯥꯡ ꯀꯝꯊꯤ ꯐꯖꯕ ꯑꯃꯁꯨ ꯌꯦꯞꯂꯤ ꯈꯣꯏꯔꯥꯕꯅ ꯉꯥꯅꯨꯗꯨ ꯃꯦꯠꯂꯒ ꯏꯃꯨꯡꯗ ꯆꯦꯟꯁꯤꯟꯈꯤꯕꯒ ꯅꯤꯡꯊꯤꯕꯤꯗꯨ ꯑꯀꯤꯕ ꯈꯣꯟꯖꯦꯜꯗ ꯏꯃꯨꯡꯗ ꯎꯔꯥꯎ ꯊꯔꯥꯎ ꯀꯟꯅ ꯂꯥꯎꯔꯛꯏ ꯈꯣꯏꯔꯥꯕꯗꯨ ꯏꯃꯨꯡꯗꯒꯤ ꯍꯣꯠꯇꯅ ꯑꯃꯨꯛ ꯆꯦꯟꯊꯣꯔꯛꯏ ꯂꯦꯝꯕ ꯁꯗꯟ ꯀꯥꯏꯗ ꯂꯩ ꯁꯗꯟ ꯊꯨꯅ ꯄꯤꯌꯨ ꯁꯗꯜꯂꯣ ꯍꯥꯇꯥ ꯈꯣꯏꯔꯥꯕ ꯇꯨ ꯌꯦꯡꯒꯣꯜ ꯃꯅꯥꯛꯇ ꯂꯩꯔꯦ ꯇꯨ ꯑꯣ ꯑꯩ ꯎꯔꯦ ꯏꯃꯨꯡꯗ ꯅꯤꯡꯊꯤꯕꯤꯅ 이망다 사까까나 이망다 사통나 이 사우레 이몽다 닝티비나 콜릭 사이카이바 하우레 팍랑 투가이바 하우레 우pu 깡톨 탕갓라가 랑바 하우레 ꯑꯗꯨꯒ ꯄꯨꯛꯆꯥꯎꯗꯨ ꯈꯥꯛꯅ ꯀꯞꯂꯒ ꯀꯞꯄ ꯍꯧꯔꯛꯏ 이쁘로이바 ꯑꯣꯛꯇꯕ ꯂꯥꯎꯑꯣ ꯑꯩꯕꯨ ꯁꯤꯡꯅꯔꯤ ꯃꯈꯣꯏꯅ 이쁘로이바 ꯑꯩꯉꯣꯟꯗ ꯀꯩꯍꯧꯔꯦ ꯃꯈꯣꯏꯅ ꯈꯣꯏꯔꯥꯕꯗꯨ ꯁꯗꯜꯗꯨ ꯄꯥꯏꯔꯒ ꯏꯃꯨꯡꯗ ꯍꯣꯠꯇꯅ ꯑꯃꯨꯛ ꯆꯦꯟꯁꯤꯟꯈꯤ ꯑꯗꯨꯒ ꯉꯥꯅꯨꯗꯨ ꯃꯇꯨ ꯃꯔꯥꯡ ꯌꯥꯎꯅ ꯏꯍꯤꯡ ꯃꯥꯒꯤ ꯀꯝꯊꯤꯗꯨꯅ ꯉꯥꯅꯨꯒꯤ ꯃꯉꯛꯇꯨ ꯖꯣꯞ ꯂꯥꯎꯅ ꯀꯛꯊꯠꯂꯤ ꯈꯣꯏꯔꯥꯕꯗꯨ ꯃꯁꯥꯗꯨ ꯏꯅ ꯄꯨꯝꯇꯩ ꯇꯩ ꯅꯤꯡꯊꯤꯕꯤꯁꯨ ꯀꯥꯏꯔꯕ ꯃꯥꯒꯤ ꯁꯛꯐꯝꯗꯨꯗ ꯈꯣꯏꯔꯥꯕ ꯇꯝꯅ ꯃꯨꯔꯨꯝ ꯁꯣꯜꯂꯒ ꯑꯀꯤꯕ ꯈꯣꯟꯖꯦꯜꯗ ꯋꯥ ꯀꯞꯂꯒ ꯍꯤꯒꯠꯂꯒ ꯆꯦꯟꯁꯤꯜꯂꯛꯄꯒ ꯈꯣꯏꯔꯥꯕꯅ ꯃꯉꯛ ꯀꯛꯂꯕ ꯉꯥꯅꯨꯗꯨ ꯇꯥꯞ ꯂꯥꯎꯅ ꯄꯥꯏꯔꯒ ꯂꯥꯎ
naya aduda namlaga hatpana phabrana natraga miyamda nangi wari dili thoktuna khangan mana phabra hayu kyam thuna hayu nang na madu ngamdrabadi nganu se ising na sabda phutoi ngasi aina phut kano ai yam wana sibane ai mana yam thina hatpane nang kanan hatli ha ipuroi bana na puroi de kanano haibani mut manbi nang ba ai sole nang ai na yam kilaga hatura ha hey yare taning de ai nang kiraga nan sang tong late na ko na waga do ang ta sangat lang kino ta buare ba nyak ta tap to sangat law ba de khana go loi na kangamani idum zaning thi bina koira bana ning thi bi gi akiba saktam do indom sai na karak pudu da ning thi bi khangi ingthai ning thi bi mahaki but ki saktam da mapi tap ta na higi kablak tuna magi aseng ba ning thi bi gi saktam do olai laikai kum hai yenglam mi yoi sa kaya di luwang bi gi yungi maning maya sajin saya khongba lupan thong naw aho arak pumba mina krik inana imungi akiba kum hai do mangak sing do imung de insin na duna akiba ga amata khangdana yengnaram le nupa pa khang amana laure indom sa ning thi bi wari hawro mi gi saktam olaba ning thi bi na ha wari hawro haiba noi khura puksau do nupi de kusop amani ko mayam na ki baga khangde khai wa nokli duwang bisu wakhal taramli aduga khoirabagi manakta leplaga khoirabagi makutto chena paraga leibadu ningthi bina nungsin yengdun leplaga lepa leidan tarakliba pirangi marumda mahapu puksau na hatki bi wari du liraklammi wari tariba leikai gi nupi angangsing susut kapna ba yauri duwang bisu mapa puksau bu thamoi sokna warona kapli lembasu mamahal ningthi bi de yenglaga kapli khoirabagi mamaga mapaga su ningthi bi gi akibu wari du taduna kapli tanzadu da somda thongal-dani puksau du madau ya dana ngasidi siro haina tamlabagum khonjil kana laure ai kari nu miyam sibo imung da kari leikragi ne noibo ningthi bi du puksau gi nungsi hijaba khonjil du tabada ningthi bi du magi yengbada haina khijaba akibu phibam du sat langnu mu ulai kumai yengnaramba miyam du wa lauduna kaiduna mu senai dolan zau memhan khoiraba luwang be madi lenba makoi manga du khalai khangda kai puna yumyai da tasilaga leinai ngya ki matung ningthi bisu leiramchi aduga numidang oiraga su leiramnai hausik moi manga du mapalda thulakpadadi ngasi yum sida thokliba thodok asi puksaudi khangchi aduga puksauda kanamta na su haidi khoirabana luwang biga lembaga du magi yumda puduna satkirammi adubu laibak thibadi khoirabana puksaugi sakhumda nganu manga kakpadumadi adum thamlamle aduga puksausu ngehaki akaubana sadu saningbana nganu du matu marang sitna na phoidoklaga thongluri ahing nongyai ni puksauna yamna tahaidaba duzungba khonjel amada yam kana lauringai puksauda ningthibina yompa kumba mana mangakta kakhibagi puksaugi akanba khonjel khangta tatkibado puksaudo magi nupi ani subi luwangbi amadi lembagi mama sikrab matung numa imungda ningthibi gi akiba sakpam ma thengnarubadagi ngauraga yumthakta lerakpa chahi fana yamlabani adu puksaudu ngaubana hankhidana imungda butlei haiba puksauna leikaida ngauri phairi wari lirabasu kanamtana thajabikhide dolanjauda kanamtana thajabikhidabagi thodok adu thoki puksaudasu ngasidi luwangbi amadi lembasu phatra mapana sikra matung mapa sibagi nungaitaba karisu phaude adubu makoi masi manau ki yumadudi luwangbina mai thadokuna manghanikri aduga khulna piba inkol masa amada khulna yum masa masabiduna masil manau du leiri aduga khoirabana luwangbi imungi akiba thodok adubu nakhai masenghan bibagi damak luwangbina khoirababu nungsiba phaurammi amadi makoi ani nungsinaduna athu matamda nungsi panthung yongminaduna dolan zauna lemba busu masagum masegi manakta khoirabaga yam nungaina leimin hallammi lembadu dolan zauna ok loihallammi adubu lembana numidang oksak thabada makhoigi yum leitraba yum pham mathakta ningthibidu phamlaga adum leiba lembana numidang khudingi uri